Hello viewers, welcome back to my channel. Okay, ꯀꯨꯏꯔꯦ ꯃꯌꯥꯝ ꯎꯅꯗꯕ, ꯑꯗꯨ ꯃꯄꯨꯡ ꯑꯣꯏꯅ ꯆꯍꯤ ꯑꯃ, ꯄꯤꯀꯦꯅ ꯆꯍꯤ ꯑꯃ ꯃꯄꯨꯡ ꯐꯥꯔꯛꯄꯒꯤ ꯌꯥꯝ ꯀꯨꯏꯗꯕꯤꯗ ꯉꯥꯏꯍꯥꯛꯇꯪ ꯎꯅꯁꯤ ꯇꯧꯕꯅꯦ꯫ ꯑꯩ ꯀꯩꯅꯣꯁꯨ, ꯅꯦꯠꯋꯥꯛꯁꯨ ꯀꯥ ꯍꯦꯟꯅ ꯅꯨꯡꯉꯥꯏꯇꯕ꯫ ꯑꯗꯨꯅ ꯀꯅꯥ ꯀꯅꯥ ꯑꯣꯟ ꯂꯩꯕꯤꯔꯒꯦ ꯊꯣꯛꯄꯤꯔꯛꯑꯣ꯫ ꯋꯥꯔꯤ ꯋꯥꯇꯥꯏ ꯈꯔ ꯁꯥꯟꯅꯁꯦ꯫ ꯑꯣꯀꯦ꯫ Okay, some of the news, notification ꯈꯔ ꯂꯥꯛꯑꯦ ꯚ꯭ꯌꯨꯋꯔꯗ꯫ ꯑꯣꯀꯦ, ꯄꯤꯀꯦ ꯆꯦꯅꯦꯜ ꯆꯍꯤ ꯑꯃ ꯃꯄꯨꯡ ꯐꯥꯔꯛꯄꯒꯤ ꯁꯨꯝ ꯂꯥꯏꯚꯇ ꯎꯅꯁꯤ ꯇꯧꯕꯅꯤ ꯃꯌꯥꯝꯁꯤꯀꯣ꯫ ꯑꯗꯨ ꯀꯃꯦꯟꯠꯁꯨ ꯑꯗꯨꯝ ꯊꯥꯕꯤꯔꯛꯑꯣ, ꯑꯗꯨꯒ ꯂꯥꯏꯛ ꯅꯝꯕꯤꯔꯛꯑꯣ, ꯑꯗꯨꯒ ꯑꯦꯅꯤ ꯇꯣꯄꯤꯛꯀꯤ ꯃꯇꯥꯡꯗ ꯈꯔ ꯁꯨꯝ ꯅꯩꯅꯁꯦ꯫ ꯍꯧꯈꯤꯕ ꯆꯍꯤ ꯑꯃꯁꯤꯗ ꯑꯩꯅ ꯊꯝꯖꯈꯤꯕ, ꯑꯍꯥꯟꯕ ꯂꯥꯏꯛ ꯅꯝꯕꯤꯔꯛꯏꯁꯤ ꯀꯅꯥꯅꯣ? ꯃꯦꯁꯦꯖ ꯊꯥꯕꯤꯔꯛꯑꯗꯤ ꯌꯥꯝ ꯅꯨꯡꯉꯥꯏꯖꯒꯅꯤꯀꯣ꯫ ꯑꯣꯀꯦ꯫ ꯄꯤꯀꯦ ꯆꯦꯅꯦꯜꯅ ꯆꯍꯤ ꯑꯃ ꯃꯄꯨꯡ ꯐꯥꯔꯛꯄꯒꯤ ꯑꯣꯏꯅ ꯂꯥꯏꯚꯇ ꯁꯨꯝ ꯃꯌꯥꯝꯒ ꯊꯦꯡꯅꯔꯒ, ꯑꯗꯨꯒ ꯆꯍꯤ ꯑꯁꯤꯗ ꯄꯤꯀꯦ ꯆꯦꯅꯦꯜꯅ ꯊꯥꯖꯈꯤꯕ ꯊꯧꯔꯝꯁꯤꯡꯗꯨꯒꯤ ꯃꯇꯥꯡꯗ ꯁꯨꯝ ꯑꯄꯦꯟ ꯄꯦꯟꯗꯕꯁꯤꯡꯗꯨꯒꯤ ꯑꯃꯗꯤ ꯃꯌꯥꯝꯒꯤ ꯐꯤꯗꯕꯦꯛ, ꯁꯖꯦꯁꯟ ꯑꯃꯗꯤ ꯇꯧꯍꯟꯅꯤꯡꯕ ꯃꯈꯥ ꯇꯥꯅ ꯑꯗꯨꯁꯤꯡꯗꯨ ꯂꯣꯏꯅ ꯁꯨꯝ ꯃꯌꯥꯝꯗꯒꯤ ꯀꯃꯦꯟꯠꯁꯤꯡꯗꯨ ꯈꯧꯔꯥꯡꯅ ꯉꯥꯏꯖꯔꯤ ꯍꯥꯏꯖꯕ ꯇꯥꯔꯦꯀꯣ꯫ ꯑꯗꯨꯅ ꯁꯨꯝ, ꯑꯣꯀꯦ, ꯐꯥꯔꯁ ꯀꯃꯦꯟꯠꯁꯦ ꯕꯁꯟꯇ ꯆꯤꯉꯥꯈꯝ ꯍꯥꯏꯅ, "Good night, brother." Okay, good night ꯍꯥꯏꯅ ꯍꯥꯏꯕꯤꯔꯛꯑꯦ꯫ ꯁꯪꯉꯝꯕꯝ ꯄ꯭ꯔꯦꯝꯂꯇꯥ, "ꯆꯥꯛ ꯆꯥꯔꯕꯣ ꯀꯥ?" ꯆꯥꯔꯦ, ꯆꯥꯔꯦ꯫ ꯒꯣꯄꯥꯜ, ꯒꯣꯄꯥꯜ, okay, "Hi, good night." Okay, hi, good night. Good night ꯍꯥꯟꯅ ꯃꯥꯡꯖꯤꯟ ꯊꯥꯔꯦ꯫ ꯑꯣꯀꯦ, ꯑꯗꯨ ꯆꯦꯇꯟ ꯀꯨꯃꯥꯔ ꯃꯣꯏꯔꯥꯡꯊꯦꯝ, "ꯑꯩ ꯇꯥꯃꯣꯒꯤ ꯁꯕꯁꯀ꯭ꯔꯥꯏꯕꯔꯅꯤ꯫" Okay, thank you so much, Chetan Kumar. ꯃꯦꯛꯁꯤꯅꯥ ꯍꯦꯁꯅꯥꯝ, "ꯍꯥꯏ ꯀꯥ ꯀꯥꯃꯦꯁꯣꯔ꯫" ꯑꯣꯀꯦ, ꯍꯥꯏ꯫ ꯁꯛ ꯈꯔ ꯑꯣꯜꯂꯕꯅꯤ ꯉꯁꯤꯗꯤ, ꯆꯍꯤ ꯃꯄꯨꯡ ꯐꯥꯔꯛꯄꯒꯤ꯫ ꯑꯗꯨꯅ ꯄꯤꯀꯦ ꯆꯦꯅꯦꯜꯅ ꯊꯝꯖꯈꯤꯕ ꯇꯣꯄꯤꯛꯁꯤꯡꯒꯤ ꯃꯇꯥꯡꯗ ꯑꯄꯦꯟ ꯄꯦꯟꯗ ꯑꯃꯗꯤ ꯇꯧꯍꯟꯅꯤꯡꯕꯁꯤꯡꯒꯤ ꯃꯇꯥꯡꯗ ꯃꯌꯥꯝꯒꯤ ꯐꯤꯗꯕꯦꯛ, ꯁꯖꯦꯁꯟ ꯑꯁꯨꯝ ꯄꯤꯕꯤꯔꯛꯑꯣ꯫ ꯑꯗꯨꯒ ꯀꯔꯤ ꯀꯔꯤ ꯇꯧꯁꯤꯒꯦ ꯍꯥꯏꯕꯅꯆꯤꯡꯕꯁꯤꯡꯗꯨꯀꯣ꯫ ꯑꯣꯀꯦ, ꯀꯔꯤ ꯃꯊꯦꯜ ꯆꯥꯔꯒꯦ ꯍꯦꯃꯟꯇ ꯃꯩꯇꯩ? ꯑꯣꯀꯦ, ꯑꯩ ꯂꯐꯨ ꯏꯔꯣꯟꯕ ꯆꯥꯖꯔꯦ꯫ ꯕꯂꯥ 123 ꯍꯤꯗꯥꯡꯃꯌꯨꯝ, welcome back to my channel, ꯕꯂꯥ꯫ ꯏꯕꯨꯡꯒꯤ ꯆꯦꯅꯦꯜ ꯑꯁꯨꯛꯀꯤ ꯃꯇꯤꯛ ꯅꯨꯡꯉꯥꯏꯖꯩ꯫ ꯒꯨꯗ ꯅꯥꯏꯠ, ꯏꯕꯨꯡ꯫ ꯑꯣꯀꯦ, ꯑꯣꯀꯦ꯫ ꯌꯥꯝ ꯅꯨꯡꯉꯥꯏꯖꯩ, ꯑꯩꯒꯤ ꯆꯦꯅꯦꯜ ꯅꯨꯡꯉꯥꯏꯖꯩ ꯍꯥꯏꯕꯤꯔꯛꯄ, ꯐꯤꯗꯕꯦꯛ ꯄꯤꯕꯤꯔꯛꯄ ꯉꯝꯈꯩ ꯂꯩꯇꯅ ꯊꯥꯒꯠꯆꯔꯤ꯫ ꯎꯗꯕ ꯀꯨꯏꯔꯦ ꯀꯀꯥ ꯃꯦꯁꯣꯔꯁꯦ꯫ ꯑꯣꯀꯦ, ꯑꯩ ꯈꯔ ꯃꯇꯝ ꯈꯔ ꯃꯥꯡꯉꯨꯔꯦ꯫ ꯑꯗꯨꯒ ꯀꯀꯥ ꯃꯦꯁꯣꯔ ꯂꯨ ꯀꯣꯝꯃꯤꯗꯤ꯫ ꯑꯣꯀꯦ, ꯆꯨꯝꯅ ꯄꯤꯀꯦ ꯆꯦꯅꯦꯜ ꯆꯍꯤ ꯑꯃ ꯃꯄꯨꯡ ꯐꯥꯔꯛꯄꯒꯤ ꯑꯩꯅ ꯄ꯭ꯔꯣꯒ꯭ꯔꯥꯝ ꯈꯔ ꯇꯧꯒꯦ ꯈꯟꯖꯔꯝꯕ ꯑꯗꯨ ꯉꯝꯈꯤꯗꯕ ꯁꯨꯝ ꯑꯗꯨꯒꯤ ꯅꯨꯡꯉꯥꯏꯇꯗꯅ ꯑꯩ ꯑꯗꯨꯝ ꯀꯧꯊꯣꯛꯆꯕꯅꯦ꯫ ꯑꯦꯅꯤꯚꯔꯁꯔꯤꯁꯦ ꯁꯨꯝ ꯑꯗꯨꯝ ꯄꯥꯡꯊꯣꯛꯆꯕ ꯍꯥꯏꯇꯥꯔꯦ꯫ ꯑꯩꯒꯤ ꯁꯥꯎꯟꯁꯦ ꯁꯨꯝ ꯐꯖꯅ ꯇꯥꯕꯤꯕ꯭ꯔꯥ, ꯀꯃꯥꯏꯅ ꯇꯧꯒꯦ? ꯑꯣꯀꯦ꯫ ꯑꯗꯨꯒ ꯄꯣꯀꯥꯏ ꯋꯥꯏꯐꯩ ꯋꯥꯏꯐꯩ, bro, I love your subjects. Okay, thank you so much, ꯄꯣꯀꯥꯏ꯫ ꯆꯦꯇꯟ ꯀꯨꯃꯥꯔ ꯃꯣꯏꯔꯥꯡꯊꯦꯝ, ꯑꯩꯅꯤ ꯑꯍꯥꯟꯕ ꯂꯥꯏꯛ ꯇꯧꯖꯔꯤꯗꯣ, ꯇꯥꯃꯣ꯫ ꯑꯣꯀꯦ, ꯆꯦꯇꯟ ꯀꯨꯃꯥꯔ, thank you so much. Okay, ꯌꯥꯝ ꯅꯨꯡꯉꯥꯏꯖꯩ꯫ ꯃꯦꯛꯁꯤꯅꯥ ꯍꯤꯁꯅꯥꯝ, ꯑꯣ, ꯀꯩꯒꯤ? ꯑꯣꯀꯦ꯫ ꯔꯣꯁꯅꯤ ꯈꯥꯉꯦꯝꯕꯝ, ꯏꯕꯨꯡ ꯀꯔꯤ ꯃꯊꯦꯜ ꯆꯥꯔꯒꯦ? ꯑꯩ ꯏꯔꯣꯟꯕ ꯆꯥꯔꯦ, ꯂꯐꯨ ꯏꯔꯣꯟꯕ ꯆꯥꯖꯔꯦ꯫ ꯁꯨꯝ ꯃꯌꯥꯝ ꯃꯦꯁꯦꯖ ꯊꯥꯕꯤꯔꯛꯑꯣ꯫ ꯉꯁꯤꯗꯤ ꯃꯌꯥꯝꯒꯤ ꯃꯦꯁꯦꯖꯁꯤ ꯐꯖꯅ ꯄꯥꯊꯔꯒꯦ ꯂꯩꯖꯔꯕꯅꯤ꯫ ꯑꯩ ꯆꯦꯅꯦꯜ ꯑꯁꯤ ꯆꯍꯤ ꯑꯃ ꯃꯄꯨꯡ ꯐꯥꯔꯛꯄꯒꯤ ꯑꯍꯥꯟꯕ ꯂꯥꯏꯚꯅꯤ ꯉꯁꯤ ꯇꯧꯖꯔꯤꯁꯤꯀꯣ꯫ ꯑꯗꯨꯅ ꯃꯌꯥꯝꯁꯨ ꯑꯩꯅ ꯁꯨꯝ ꯌꯥꯝ ꯁꯔꯄ꯭ꯔꯥꯏꯖ ꯑꯣꯏꯅ ꯊꯣꯛꯆꯔꯛꯄꯅꯤ꯫ ꯑꯗꯨꯒ ꯎꯅꯗꯕꯁꯨ ꯀꯨꯏꯔꯦ꯫ ꯁꯨꯝ ꯎꯅꯔꯁꯦꯅ, ꯑꯗꯨꯒ ꯃꯌꯥꯝꯒꯤ ꯑꯄꯥꯝꯕ ꯇꯣꯄꯤꯛ ꯑꯗꯨꯁꯤꯡꯗꯨꯁꯨ ꯁꯨꯝ ꯑꯩ ꯂꯣꯏꯅ ꯃꯊꯪ ꯃꯅꯥꯎ ꯅꯥꯏꯅ ꯁꯨꯝ ꯊꯝꯖꯅꯕ ꯍꯣꯠꯅꯖꯔꯛꯏ꯫ ꯑꯗꯨꯅ ꯍꯦꯛ ꯁꯤꯃ ꯇꯣꯄꯤꯛꯁꯤ ꯃꯇꯥꯡꯗ ꯁꯤ ꯍꯥꯏꯕꯁꯤꯡꯗꯣ ꯁꯨꯝ ꯑꯩ ꯅꯩꯅꯖꯔꯀꯥꯟꯗ ꯁꯨꯝ ꯃꯌꯥꯝꯒꯤ ꯄꯦꯟꯅꯕꯒꯤꯗꯃꯛꯇ ꯑꯗꯨꯝ ꯃꯈꯥ ꯇꯥꯅ ꯑꯩ ꯊꯝꯖꯈꯤꯒꯅꯤ꯫ ꯁꯨꯝ ꯀꯩꯅꯣ ꯋꯥꯔꯤ ꯁꯥꯟꯅ ꯁꯥꯟꯅ ꯃꯌꯥꯝꯒꯤ ꯃꯦꯁꯦꯖꯇꯨ ꯉꯥꯏꯕ ꯑꯣꯏꯅ ꯅꯍꯥꯟꯒꯤ ꯁꯨꯝ ꯇꯥꯃꯣ, ꯑꯩ ꯋꯥꯍꯪ ꯑꯃ ꯍꯪꯖꯒꯦ꯫ ꯑꯣꯀꯦ, ꯍꯪꯕꯤꯔꯛꯑꯣ, ꯋꯥꯍꯪ ꯍꯪꯕꯤꯔꯛꯑꯣ꯫ ꯆꯦꯇꯟ ꯀꯨꯃꯥꯔ ꯃꯣꯏꯔꯥꯡꯊꯦꯝ꯫ ꯑꯣꯀꯦ, ꯑꯩꯅ ꯈꯨꯝꯕ ꯉꯝꯕ ꯑꯣꯏꯔꯗꯤ ꯈꯨꯝꯖꯔꯛꯀꯦ꯫ ꯍꯪꯕꯤꯔꯛꯑꯣ꯫ ꯆꯦꯇꯟ ꯀꯨꯃꯥꯔꯒꯤ ꯃꯦꯁꯦꯖꯁꯤ ꯑꯩ ꯉꯥꯏꯖꯔꯤ꯫ ꯋꯥꯍꯪꯁꯦ, ꯁꯤ ꯀꯔꯤ ꯋꯥꯍꯪꯕꯨ ꯑꯣꯏꯔꯒꯕ? ꯔꯣꯁꯅꯤ ꯈꯥꯉꯦꯝꯕꯝ, "ꯏꯕꯨꯡ, ꯀꯣꯔꯣꯅꯥꯁꯦ ꯁꯨꯝ ꯂꯨꯁꯤꯜꯂꯛꯑꯦ, ꯄꯨꯛꯅꯤꯡ ꯂꯩꯇꯥꯗ꯭ꯔꯦ꯫" ꯔꯣꯁꯅꯤ, ꯑꯩ ꯀꯩꯝ ꯍꯥꯏꯖꯒꯦ, ꯀꯣꯔꯣꯅꯥꯒꯤ ꯃꯇꯥꯡꯁꯤꯗ ꯁꯨꯝ ꯑꯩ ꯈꯔ ꯍꯥꯏꯖꯔꯒꯦ꯫ ꯑꯩꯈꯣꯏꯅ ꯃꯃꯥꯡꯉꯩꯒꯤ ꯑꯍꯜ ꯂꯃꯟꯁꯤꯡꯅ ꯍꯥꯏꯕꯤꯔꯝꯕ ꯑꯃ ꯂꯩꯀꯣ, ꯁꯨꯡꯉꯩꯁꯤ ꯑꯩꯈꯣꯏꯅ ꯅꯍꯥꯟꯒꯤ ꯚꯥꯏꯔꯦꯜ ꯑꯣꯏꯕ ꯀꯩꯅꯣ ꯈꯔꯁꯨ ꯊꯝꯈꯤꯕꯅꯦ꯫ 2020ꯅ ꯂꯣꯏꯕꯁꯦ ꯃꯁꯤ ꯂꯥꯏꯅꯥ ꯂꯥꯏꯆꯠ ꯑꯃꯃꯝ ꯂꯣꯏ ꯂꯩꯔꯝꯕ ꯍꯥꯏꯇꯥꯔꯦꯀꯣ, ꯁꯦꯟꯆꯨꯔꯤ ꯑꯃꯃꯝꯒꯤ꯫ ꯁꯦ, ꯁꯄꯣꯁ ꯑꯩꯈꯣꯏꯅ 1720, then ꯑꯗꯒꯤ 1820, 1920, then 2020, ꯁꯨꯃꯥꯏꯅ 20ꯅ ꯂꯣꯏꯕ ꯃꯈꯩꯁꯤꯡꯁꯤ ꯃꯁꯤ ꯚꯥꯏꯔꯦꯜ ꯑꯣꯏꯕ, ꯍꯥꯏꯗꯤ ꯌꯥꯝꯅ ꯂꯥꯏꯅꯥ ꯂꯥꯏꯆꯠ ꯑꯃꯃꯝꯅ ꯃꯊꯪ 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 ꯂꯥꯛꯈꯤꯕꯒꯤ ꯑꯩꯈꯣꯏꯅ ꯂꯩꯈ꯭ꯔꯦ ꯍꯥꯏꯇꯥꯔꯦ꯫ ꯑꯗꯨꯅ ꯍꯟꯗꯛꯀꯤꯁꯤꯗ ꯃꯃꯥꯡꯉꯩꯒꯤ ꯑꯍꯜ ꯊꯣꯛꯀꯦ ꯑꯃꯗꯤ ꯃꯁꯤꯗꯒꯤ ꯅꯤꯡꯈꯥ ꯇꯝꯅ ꯂꯩꯒꯦ ꯍꯥꯏꯕ ꯇꯥꯔꯒꯗꯤ ꯑꯩꯈꯣꯏ ꯀꯣꯟꯊꯣꯡ ꯋꯥꯡꯃ ꯊꯣꯛꯄꯤꯒꯅꯨ, ꯀꯣꯟꯊꯣꯡ ꯋꯥꯡꯃ ꯊꯣꯛꯄꯗꯨ ꯄꯨꯟꯁꯤꯔꯣꯏ ꯍꯥꯏꯕꯒꯤ ꯑꯃꯈꯛ ꯏꯕꯤꯔꯝꯕ, ꯃꯗꯨ ꯃꯁꯤꯃꯛꯅꯤ ꯍꯥꯏꯕꯒꯤ ꯑꯩ ꯁꯨꯝ ꯊꯥꯖꯕ ꯊꯝꯖꯩ꯫ ꯑꯗꯨꯅ ꯏꯆꯟ ꯔꯣꯁꯅꯤ, ꯑꯩꯅ ꯍꯥꯏꯖꯅꯤꯡꯕꯗꯤ ꯑꯗꯨꯝ ꯂꯨꯖꯁꯅꯨ, ꯂꯨꯖꯕ ꯇꯥꯔꯒꯁꯨ ꯑꯔꯨꯕ ꯇꯥꯟꯐꯝ ꯑꯃ ꯂꯥꯛꯄ ꯇꯥꯔꯒꯁꯨ ꯑꯩꯈꯣꯏꯅ ꯏꯁꯥ ꯆꯦꯛꯁꯤꯜꯂꯤꯕ ꯃꯈꯩꯗꯤ, ꯑꯩꯈꯣꯏꯅ ꯄ꯭ꯔꯤꯚꯦꯟꯁꯟ ꯂꯧꯈꯠꯂꯤꯕ ꯃꯈꯩꯗꯤ ꯁꯣꯏꯗꯅ ꯑꯁꯣꯏ ꯑꯉꯥꯝ ꯀꯔꯤꯝꯇ ꯌꯥꯎꯔꯣꯏ꯫ "Prevention is better than cure" ꯍꯥꯏꯕꯗꯨ ꯑꯇꯩ ꯀꯔꯤꯝꯇ ꯅꯠꯇꯦ꯫ ꯑꯩꯈꯣꯏ ꯁꯤꯗ ꯁꯤꯒꯤ ꯂꯝꯕꯤꯁꯤꯒꯤ ꯑꯣꯏꯅꯗꯤ, ꯁꯤꯒꯤ ꯂꯥꯏꯅꯥ ꯂꯥꯏꯆꯠꯁꯤꯒꯤ ꯑꯣꯏꯅꯗꯤ ꯃꯄꯨꯡ ꯑꯣꯏꯅ ꯑꯩꯈꯣꯏ ꯀꯣꯟꯊꯣꯡ ꯋꯥꯡꯃ ꯊꯣꯛꯄꯤꯗꯕ, ꯒꯦꯠ ꯋꯥꯡꯃ ꯊꯣꯛꯄꯤꯗꯕ ꯍꯥꯏꯇꯥꯔꯦ, ꯃꯁꯤꯅ ꯈ꯭ꯋꯥꯏꯗꯒꯤ ꯐꯔꯕꯅꯦ꯫ Okay, happy birthday, PK channel. Good night, bro. Okay, Hemanta Meitei, thank you so much ꯋꯤꯁ ꯄꯤꯕꯤꯔꯛꯄ꯫ ꯑꯗꯨꯒ ꯅꯧꯆꯥ, ꯌꯨꯝꯅꯥꯝ ꯅꯧꯆꯥ, ꯇꯥꯃꯣ ꯍꯣꯏ ꯂꯩꯀꯥꯏꯒꯤ ꯀꯣꯔꯣꯅꯥ ꯅꯥꯕ ꯌꯥꯎꯗꯦ? ꯑꯩꯈꯣꯏ ꯂꯩꯀꯥꯏꯒꯤꯗꯤ ꯌꯥꯎꯗꯦ, ꯑꯩꯈꯣꯏ ꯂꯝꯒꯤꯗꯤ ꯌꯥꯎꯋꯤ꯫ ꯂꯝꯒꯤꯗꯤ ꯍꯧꯖꯤꯛ ꯑꯍꯨꯝ ꯂꯩꯔꯦ꯫ ꯔꯣꯁꯅꯤ, ꯍꯣꯏ ꯏꯕꯨꯡ, ꯌꯨꯝꯗꯒꯤ ꯃꯄꯥꯟ ꯊꯣꯛꯆꯗ꯭ꯔꯦ꯫ ꯑꯣꯀꯦ, thank you. ꯑꯗꯣ ꯍꯥꯏꯔꯤꯕ ꯑꯩ ꯏꯁꯥꯃꯛꯁꯦ ꯑꯩꯗꯤ ꯌꯨꯝ ꯇꯉꯥꯏ ꯐꯗꯅ ꯊꯣꯛꯇ ꯌꯥꯗꯅ ꯑꯗꯨꯝ ꯊꯣꯛꯏꯕꯅꯤ꯫ ꯑꯗꯨꯕꯨ ꯑꯩ ꯆꯦꯛꯁꯤꯟ ꯊꯧꯔꯥꯡꯗꯤ ꯑꯗꯨꯝ ꯂꯧꯈꯠꯆꯔꯤ ꯍꯧꯖꯤꯛ ꯐꯥꯎꯗꯒꯤ ꯑꯣꯏꯅ꯫ ꯑꯣꯀꯦ꯫ ꯑꯗꯨꯝ ꯌꯥꯔꯤꯃꯈꯩꯁꯨ ꯃꯌꯥꯝꯅ ꯌꯨꯝꯗꯒꯤ ꯃꯄꯥꯟ ꯊꯣꯛꯄꯤꯔꯨꯅꯨ꯫ ꯁꯤꯅ ꯈ꯭ꯋꯥꯏꯗꯒꯤ, ꯁꯤꯅ ꯑꯩꯈꯣꯏ ꯇꯞ ꯇꯞ, ꯑꯗꯨꯒ ꯏꯁꯤꯡ ꯑꯔꯨꯝꯕ ꯁꯨꯝ ꯊꯛꯄꯤꯌꯣ, ꯏꯁꯤꯡ ꯑꯁꯥꯕ, ꯂꯨꯝꯕꯨ ꯂꯨꯝꯕꯨ ꯁꯥꯕ ꯁꯨꯝ ꯊꯛꯄꯤꯌꯣ꯫ ꯃꯁꯤꯅ ꯈ꯭ꯋꯥꯏꯗꯒꯤ ꯐꯕ ꯑꯣꯏꯕꯅꯤ꯫ ꯑꯗꯨꯒ ꯆꯉꯥꯡꯁꯦ ꯅꯣꯡꯃꯗ ꯃꯔꯤꯔꯛ ꯊꯛꯄꯁꯤ ꯌꯥꯝ ꯐꯕ ꯌꯥꯅꯤ, ꯃꯁꯤ ꯁꯨꯝ ꯊꯛꯄꯤꯌꯣ꯫ ꯑꯗꯨꯅ ꯊꯣꯏꯗꯣꯛꯅ ꯀꯤꯅꯤꯡꯉꯥꯏ ꯑꯣꯏꯗꯦꯀꯣ ꯃꯌꯥꯝ꯫ ꯑꯗꯨ ꯉꯁꯥꯏ ꯆꯦꯇꯟ ꯀꯨꯃꯥꯔꯒꯤ ꯋꯥꯍꯪ ꯑꯃ ꯑꯩ ꯉꯥꯏꯖꯕꯅꯦ, ꯍꯧꯖꯤꯛꯐꯥꯎ ꯍꯪꯕꯤꯔꯛꯇ꯭ꯔꯤꯕ ꯃꯥꯜꯂꯦ꯫ ꯃꯌꯥꯝꯅ ꯅꯨꯡꯁꯤꯕꯤꯗꯨꯅ ꯆꯦꯅꯦꯜ ꯑꯁꯤ ꯍꯧꯖꯤꯛ ꯐꯥꯎꯗ 69 ꯄ꯭ꯂꯁ ꯁꯕꯁꯀ꯭ꯔꯥꯏꯕꯔ ꯌꯧꯕꯤꯕꯁꯦ ꯃꯌꯥꯝꯒꯤ ꯁꯍꯖꯣꯛ ꯌꯥꯎꯗꯅꯗꯤ ꯉꯝꯕ ꯅꯠꯇꯦ꯫ ꯃꯌꯥꯝꯅ ꯅꯨꯡꯁꯤꯕꯤꯕ ꯃꯁꯤꯃꯛ ꯑꯩ ꯉꯝꯈꯩ ꯂꯩꯇꯅ ꯃꯌꯥꯝꯒꯤ ꯑꯆꯧꯕ ꯂꯃꯟ ꯑꯃ ꯇꯣꯟꯁꯤꯟꯖꯔꯦ ꯍꯥꯏꯗꯅ ꯈꯟꯖꯔꯤꯕꯅꯤ꯫ ꯑꯗꯨ ꯀꯔꯝꯕ ꯀꯥꯟꯗꯅꯣ ꯁꯤ ꯁꯤꯡꯕ ꯉꯝꯗꯣꯏꯁꯤ ꯈꯪꯖꯗ꯭ꯔꯦ꯫ ꯑꯗꯨꯅ ꯍꯣꯏ, ꯅꯨꯡꯁꯤꯕꯒꯤ ꯅꯨꯡꯁꯤꯕꯤꯕ ꯁꯨꯝ ꯃꯈꯥ ꯇꯥꯅ ꯑꯩꯁꯨ ꯃꯌꯥꯝꯒꯤ ꯁꯦꯕꯥꯁꯤ ꯂꯦꯞꯄ ꯅꯥꯏꯗꯅ ꯑꯗꯨꯃꯛ ꯇꯧꯕ ꯉꯝꯖꯒꯦ꯫ ꯑꯗꯨꯒ ꯃꯌꯥꯝꯅꯁꯨ ꯑꯗꯨꯃꯛ ꯍꯦꯟꯅ 100K ꯁꯕꯁꯀ꯭ꯔꯥꯏꯕꯔꯁꯨ ꯌꯧꯍꯟꯕꯤꯔꯛꯀꯅꯤ ꯍꯥꯏꯕꯒꯤ ꯑꯆꯧꯕ ꯊꯥꯖꯕꯁꯨ ꯊꯝꯖꯩ꯫ ꯃꯌꯥꯝꯒꯤ ꯁꯍꯖꯣꯛ ꯌꯥꯎꯗꯅꯗꯤ ꯉꯝꯃꯣꯏ꯫ ꯑꯗꯨꯕꯨ ꯑꯩ ꯁꯕꯁꯀ꯭ꯔꯥꯏꯕꯔꯗꯨ ꯈꯛ ꯉꯥꯏꯕ ꯅꯠꯇꯦꯀꯣ, ꯃꯄꯨꯡ ꯑꯣꯏꯅ ꯑꯩꯒꯤ ꯑꯌꯥꯝꯕ ꯑꯩꯅ ꯐꯣꯀꯁ ꯇꯧꯖꯕꯗꯤ ꯑꯇꯩ ꯅꯠꯇꯦ꯫ ꯃꯄꯨꯡ ꯑꯣꯏꯅ ꯑꯩꯒꯤ ꯕ꯭ꯂꯣꯒꯁꯤꯡꯁꯦ ꯃꯌꯥꯝꯗ ꯀꯔꯤꯒꯨꯝꯕ ꯈꯔꯗꯪ ꯑꯣꯏꯔꯁꯨ ꯃꯦꯁꯦꯖ ꯄꯤꯕ ꯅꯠꯇ꯭ꯔꯒ ꯀꯔꯤꯒꯨꯝꯕ ꯈꯔꯗ ꯑꯣꯏꯔꯁꯨ ꯀꯥꯟꯅꯕꯗꯤ ꯐꯪꯕꯤꯔꯒꯗꯤ ꯑꯩ ꯌꯥꯝ ꯅꯨꯡꯉꯥꯏꯖꯒꯅꯤ ꯍꯥꯏꯕꯁꯤ ꯈꯛꯇꯅꯤ ꯑꯩ ꯄꯥꯟꯗꯝꯗꯤ꯫ ꯑꯗꯨꯅ ꯑꯩꯒꯤ ꯑꯗꯨ ꯌꯧꯕ ꯑꯗꯨ ꯌꯧꯕꯒꯤ ꯋꯥ ꯅꯠꯇꯦ꯫ ꯍꯣꯏ, ꯁꯕꯁꯀ꯭ꯔꯥꯏꯕꯔ ꯌꯥꯝꯕꯒꯤꯁꯨ ꯑꯃ ꯂꯩ꯫ ꯁꯕꯁꯀ꯭ꯔꯥꯏꯕꯔ ꯌꯥꯝꯃꯒꯅ ꯑꯩꯅ ꯈꯪꯍꯟꯅꯤꯡꯉꯤꯕ ꯄꯣꯠꯁꯦ ꯃꯤ ꯃꯁꯤꯡ ꯍꯦꯟꯅ ꯌꯥꯝꯅ ꯌꯦꯡꯕꯒꯤ ꯑꯃꯁꯨ ꯂꯩꯕꯅꯤꯅ ꯑꯗꯨꯁꯨ ꯑꯗꯨꯝ ꯀꯥꯟꯅꯩ꯫ ꯑꯗꯨ ꯃꯈꯥ ꯇꯥꯅ ꯑꯗꯨꯃꯛ ꯄꯤ ꯀꯦ ꯆꯦꯅꯦꯜꯕꯨ ꯅꯨꯡꯁꯤꯕꯤꯌꯨ꯫ ꯑꯉꯝꯕ ꯊꯥꯛꯇ ꯃꯌꯥꯝꯒꯤ ꯁꯦꯕꯥ ꯑꯗꯨꯃꯛ ꯑꯩ ꯇꯧꯖꯔꯛꯈꯤꯒꯦ꯫ ꯃꯌꯥꯝꯒꯤ ꯑꯄꯥꯝꯕ ꯇꯣꯄꯤꯛꯁꯤꯡꯗꯣ ꯑꯩ ꯑꯉꯝꯕ ꯑꯈꯪ ꯃꯈꯩꯗꯤ ꯑꯗꯨꯃꯛ ꯃꯌꯥꯝꯗ ꯁꯤꯌꯔ ꯇꯧꯒꯦ꯫ ꯑꯁꯣꯏ ꯑꯁꯣꯏꯗ ꯀꯌꯥ ꯑꯃ ꯂꯩꯔꯝꯕ ꯌꯥꯏ ꯆꯍꯤꯁꯤꯃ ꯃꯌꯥꯝꯒꯤ ꯁꯦꯕꯥ ꯇꯧꯔꯛꯄ ꯃꯇꯝꯗ, ꯑꯗꯨꯒ ꯃꯌꯥꯝꯒꯤ ꯄꯦꯟ ꯄꯦꯟꯗ ꯑꯗꯨꯃꯛ ꯂꯩꯕ ꯃꯆꯥꯅꯤ꯫ ꯄꯨꯝꯅꯃꯛꯇꯨ ꯑꯩꯈꯣꯏ ꯏꯆꯤꯟ ꯏꯅꯥꯎ ꯑꯃꯠꯇꯅꯤ ꯍꯥꯏꯅ ꯈꯟꯕꯒꯤ ꯋꯥꯈꯜꯂꯣꯟꯗ ꯄꯤ ꯀꯦ ꯆꯦꯅꯦꯜꯁꯤꯒꯤ ꯐꯦꯃꯤꯂꯤ ꯑꯃ ꯑꯣꯏꯅ ꯉꯁꯤ ꯐꯥꯎꯗ ꯆꯍꯤ ꯑꯃ ꯇꯦꯛꯇ ꯀꯥꯏꯗꯅ ꯂꯩꯔꯛꯄꯁꯦ ꯄꯨꯛꯅꯤꯡꯁꯨ ꯌꯥꯝ ꯅꯨꯡꯁꯤ꯫ ꯑꯗꯨꯅ ꯃꯌꯥꯝꯒꯤ ꯀ꯭ꯔꯤꯄꯥꯁꯤ ꯌꯥꯎꯗꯅ, ꯃꯌꯥꯝꯒꯤ ꯁꯍꯖꯣꯛ ꯌꯥꯎꯗꯅ ꯉꯝꯃꯣꯏꯗꯕꯅꯤꯅ ꯃꯈꯥ ꯇꯥꯅ ꯑꯗꯨꯃꯛ ꯑꯩ ꯃꯌꯥꯝꯒꯤ ꯁꯦꯕꯥ ꯇꯧꯖꯈꯤꯒꯦ ꯍꯥꯏꯕꯁꯤꯁꯨ ꯑꯩ ꯑꯗꯨꯝ ꯊꯝꯖꯈꯤꯒꯦꯀꯣ꯫ ꯑꯩ ꯁꯥꯎꯟꯁꯦ ꯇꯥꯕꯤꯕ꯭ꯔꯥ? ꯅꯦꯠꯋꯥꯛꯁꯤ ꯈꯔ ꯅꯨꯡꯉꯥꯏꯇ꯭ꯔꯕ ꯃꯥꯜꯂꯦ꯫ ꯑꯗꯨꯅ ꯌꯦꯡꯕꯤꯔꯤꯕꯁꯤꯡ, ꯑꯩ ꯁꯥꯎꯟꯁꯦ ꯇꯥꯕꯤꯔꯤꯕ꯭ꯔꯥ? ꯑꯗꯨꯝꯇ ꯍꯥꯏꯕꯤꯔꯒꯗꯤ ꯌꯥꯝ ꯅꯨꯡꯉꯥꯏꯖꯒꯅꯤꯀꯣ꯫ ꯁꯥꯎꯟꯁꯦ, ꯑꯩ ꯚꯣꯀꯦꯜꯁꯦ ꯇꯥꯕꯤꯕ꯭ꯔꯥ? ꯃꯌꯥꯝꯁꯨ ꯇꯨꯃꯤꯟ ꯇꯨꯃꯤꯟ ꯂꯩꯅꯈ꯭ꯔꯦ꯫ ꯑꯗꯨꯅꯗꯤ ꯅꯨꯡꯁꯤꯕꯅ꯫ ꯃꯌꯥꯝꯒꯤ ꯃꯄꯨꯡ ꯑꯣꯏꯅꯕ ꯑꯩꯅ ꯐꯣꯀꯁ ꯇꯧꯖꯈꯤꯕ ꯌꯨꯝꯕꯥꯜꯂꯣꯟ ꯂꯝꯖꯤꯡ ꯁꯦꯔꯤꯁꯇꯣ, ꯌꯨꯝꯕꯥꯜꯂꯣꯟ ꯂꯝꯖꯤꯡ ꯁꯦꯔꯤꯁꯁꯤ ꯍꯧꯖꯤꯛ ꯇꯣꯄꯤꯛ ꯈꯔꯗꯤ ꯑꯗꯨꯃꯛ ꯂꯩꯔꯤꯀꯣ꯫ ꯑꯗꯨꯒ ꯃꯌꯥꯝꯅ ꯈꯟꯕꯤꯔꯛꯄ, ꯑꯗꯩ ꯑꯃꯨꯛ ꯔꯤꯄꯤꯠ ꯇꯧꯕꯤꯔꯛꯑꯣ ꯍꯥꯏꯕ ꯇꯣꯄꯤꯛꯁꯨ ꯂꯩꯔꯤ꯫ ꯃꯊꯪ ꯃꯅꯥꯎ ꯅꯥꯏꯅ ꯑꯗꯨꯝ ꯇꯧꯖꯔꯛꯈꯤꯒꯦ꯫ ꯍꯥꯟꯅ ꯃꯔꯣꯟ ꯑꯃꯨꯛꯇꯪ ꯂꯣꯏꯈꯤꯒꯦ ꯇꯧꯕꯅꯦ ꯑꯩꯅ ꯊꯝꯅꯤꯡꯕ ꯇꯣꯄꯤꯛꯁꯤꯡꯁꯦ꯫ ꯑꯗꯨ ꯍꯦꯛ ꯑꯩꯅ ꯔꯦꯀꯣꯔꯗꯤꯡ ꯂꯧꯕ ꯑꯃꯗꯤ ꯐꯝꯃꯒ ꯑꯁꯣꯝꯗ ꯉꯥꯛꯇꯪ ꯀꯥꯏꯊꯣꯛꯄꯒꯤ ꯀꯩꯅꯣꯁꯦ ꯑꯩꯉꯣꯟꯗ ꯈꯔ ꯅꯪꯗꯕ, ꯂꯧ ꯏꯁꯤꯡꯒꯤ ꯃꯇꯝ ꯌꯥꯝ ꯀꯟꯕꯒꯨꯝꯕ ꯂꯩꯕ꯫ ꯁꯤꯅ ꯃꯔꯝ ꯑꯣꯏꯔꯒ ꯑꯩꯉꯣꯟꯗ ꯑꯆꯤꯟꯕ ꯈꯔ ꯂꯩꯕꯅꯅꯤ꯫ ꯃꯌꯥꯝ ꯋꯥꯔꯧꯕꯤꯔꯣꯏ꯫ ꯑꯣꯀꯦ꯫ ꯅꯣꯏ ꯕꯦꯂꯦꯟꯁ ꯌꯥꯎꯔꯤꯕ? ꯕꯦꯂꯦꯟꯁ? ꯀꯔꯝꯕꯅ? ꯑꯃ ꯍꯦꯛ꯫ ꯌꯥꯎꯔꯤ꯫ ꯕꯦꯂꯦꯟꯁ ꯌꯥꯎꯕ ꯄꯨꯔꯛꯑꯣ, ꯀꯩꯅꯣꯝꯇ ꯌꯦꯡꯒꯦ꯫ ꯖꯤꯑꯣꯒꯤꯗꯤ ꯌꯥꯎꯗꯦ, ꯑꯦꯌꯥꯔꯇꯦꯜꯒꯤꯗꯤ ꯌꯥꯎꯋꯦ꯫ ꯄꯨꯔꯛꯑꯣ, ꯄꯨꯔꯛꯑꯣ꯫ ꯑꯗꯨꯅ ꯃꯌꯥꯝꯁꯨ ꯋꯥꯍꯪ ꯍꯪꯕ ꯂꯦꯞꯈ꯭ꯔꯦ꯫ ꯀꯩꯗꯧꯔꯕꯖꯥꯠꯅꯣ? ꯅꯦꯠꯋꯥꯛꯁꯤꯅꯔꯥ? ꯅꯨꯡꯁꯤꯕꯅ ꯇꯝꯕꯤꯔꯝꯂꯕ ꯑꯩꯒꯤ ꯚꯣꯀꯦꯜꯁꯤ ꯇꯥꯕꯤꯕ꯭ꯔꯥ ꯍꯥꯏꯅ ꯍꯪꯖꯕꯁꯨ ꯃꯌꯥꯝ ꯈꯨꯝꯕꯤꯔꯛꯇ꯭ꯔꯦ꯫ ꯇꯥꯔꯤꯕ꯭ꯔꯥ ꯇꯥꯗꯕ꯭ꯔꯥ ꯈꯪꯗ꯭ꯔꯦ꯫ ꯔꯣꯁꯅꯤ ꯀꯥꯡꯉꯦꯝꯕꯝ, ꯍꯦꯃꯟꯇ ꯃꯩꯇꯩ, ꯅꯥꯎꯆꯥ ꯌꯨꯝꯅꯥꯝ, ꯔꯣꯁꯅꯤ ꯀꯥꯡꯉꯦꯝꯕꯝ ꯂꯩꯔꯦ꯫ ꯉꯁꯤ ꯃꯦꯁꯦꯖ ꯊꯥꯔꯛꯈꯤꯕꯁꯤꯡꯁꯦ ꯕꯁꯟꯇ ꯆꯤꯡꯉꯥꯈꯝ ꯂꯩꯔꯦ꯫ ꯁꯪꯉꯝꯕꯝ, ꯄ꯭ꯔꯦꯝꯂꯇꯥ, ꯒꯣꯄꯥꯜ, ꯑꯗꯒꯤ ꯇꯥꯃꯣꯒꯤ ꯁꯕꯁꯀ꯭ꯔꯥꯏꯕꯔꯅꯦ꯫ ꯑꯗꯨꯗꯤ ꯀꯩꯅꯣꯝꯇ ꯌꯦꯡꯖꯒꯦ꯫ बहता हूँ। ꯌꯥꯎꯗ꯭ꯔ ꯃꯥꯜꯂꯦꯗ꯫ ꯌꯦꯡꯉꯨ, ꯌꯦꯡꯉꯨ꯫ ꯏꯃꯦ꯫ ꯑꯁ, ꯀꯟꯅ ꯈꯣꯡꯖꯤꯜꯂꯛꯑꯦ ꯇꯧꯔꯤꯁꯦ꯫ ꯃꯤꯁ ꯀꯩꯅꯣ ꯐꯪꯈꯤꯕ꯭ꯔꯥ ꯑꯝꯇ ꯌꯦꯡꯒꯦ ꯇꯧꯕꯅꯦ꯫ ꯃꯦꯁꯦꯖ ꯑꯝꯇ ꯂꯥꯛꯈꯤꯗꯕꯁꯤꯗ꯫ ꯑꯩ ꯄꯣꯀꯦꯠꯁꯦ ꯇꯥꯔꯤꯕ꯭ꯔꯥ ꯇꯥꯗꯕ꯭ꯔꯥ ꯈꯪꯗ꯭ꯔꯕ꯫ ꯍꯥ? ꯅꯠꯇꯦ, ꯅꯠꯇꯦ, ꯑꯩ ꯀꯩꯅꯣꯝꯇ ꯌꯦꯡꯒꯦ ꯇꯧꯕꯅꯦ꯫ ꯃꯃꯥ, ꯅꯪꯒꯤ ꯐꯣꯟꯗꯣ ꯑꯝꯇ ꯄꯤꯌꯣ꯫ ꯁꯤ ꯅꯦꯠ ꯌꯥꯎꯗꯕꯗꯨꯔꯣ? ꯄꯄꯥꯏꯅꯦ꯫ ꯑꯦ, ꯑꯗꯨ ꯀꯩꯅꯣꯅꯦ? ꯑꯗꯨꯅꯦ꯫ ꯐꯥꯔꯣ꯫ ꯑꯗꯨ ꯅꯠꯇꯦ, ꯃꯈꯥ꯫ ꯇꯥꯏ, ꯇꯥꯏ꯫ ꯑꯌꯣ, ꯅꯠꯇꯦ꯫ ꯁꯤ ꯑꯗꯨꯝ ꯊꯣꯛꯑꯣ꯫ ꯎꯗꯤ ꯎꯔꯤ꯫ ꯃꯦꯁꯦꯖ꯫ ꯑꯣ, ꯃꯦꯁꯦꯖ꯫ ꯃꯦꯁꯦꯖꯁꯦ ꯃꯈꯥ ꯂꯥꯛꯇ꯭ꯔꯤ, ꯀꯩꯗꯧꯔꯕꯅꯣ ꯈꯪꯗ꯭ꯔꯦ꯫ ꯍꯣꯏ, ꯏꯕꯨꯡ ꯌꯨꯝꯗꯒꯤ ꯃꯄꯥꯜ ꯊꯣꯛꯆꯗ꯭ꯔꯦ ꯍꯥꯏꯕꯗꯨꯅꯦꯕꯀꯣ꯫ ꯁꯤꯗ꯫ ꯍꯥꯏ ꯀꯀꯥ, ꯋꯥꯍꯪ ꯑꯝꯇ ꯍꯪꯖꯒꯦ ꯍꯥꯏꯕꯅꯦꯕ꯫ ꯑꯩ ꯁꯤꯗ ꯌꯦꯡꯖꯔꯒꯦ꯫ ꯁꯤꯗ ꯑꯩꯉꯣꯟꯗ ꯃꯦꯁꯦꯖꯁꯦ ꯀꯩꯗꯧꯔꯕꯅꯣ ꯈꯪꯗꯦ, ꯃꯦꯁꯦꯖ ꯊꯣꯛꯇ꯭ꯔꯦ꯫ ꯑꯗꯨꯅꯗꯤ, ꯌꯦꯟꯗ꯭ꯔꯦꯝꯕꯝ, ꯍꯦꯝꯔꯥꯖ ꯌꯦꯟꯗ꯭ꯔꯦꯝꯕꯝꯒꯤꯀꯣ꯫ ꯍꯥꯏ ꯀꯀꯥ, ꯋꯥꯍꯪ ꯑꯝꯇ ꯍꯪꯖꯒꯦ ꯍꯥꯏꯕꯅꯦꯕ, ꯍꯪꯕꯤꯌꯨ꯫ ꯑꯣꯀꯦ, ꯑꯗꯨꯒ ꯖ꯭ꯌꯥꯟ ꯔꯣꯍꯤꯠ, ꯀꯩ ꯆꯥꯒꯦ ꯀꯀꯥ? ꯏꯟꯁꯥꯡ ꯑꯣꯏꯔꯒꯗꯤ ꯏꯔꯣꯝꯕ ꯆꯥꯖꯔꯦ꯫ ꯍꯦꯝꯔꯥꯖ ꯌꯦꯟꯗ꯭ꯔꯦꯝꯕꯝ, ꯀꯀꯥ, ꯇꯥꯕꯤꯗ꯭ꯔꯕꯣ? ꯑꯩ ꯇꯥꯖꯔꯦ, ꯇꯥꯖꯔꯦ, ꯍꯧꯖꯤꯛ ꯈꯨꯝꯖꯔꯦꯀꯣ꯫ ꯑꯩꯉꯣꯟꯗ ꯃꯦꯁꯦꯖꯁꯤ ꯂꯥꯛꯇ꯭ꯔꯕ, ꯑꯗꯨꯅꯅꯦ꯫ ꯑꯁꯣꯝꯗ ꯑꯣꯏꯅ ꯑꯩ ꯑꯇꯣꯞꯄ ꯐꯣꯟ ꯑꯝꯗ ꯁꯤꯗ ꯌꯦꯡꯖꯔꯦ꯫ ꯁꯤ ꯑꯩꯅ ꯂꯥꯏꯚ ꯊꯥꯖꯔꯤꯁꯦ꯫ ꯑꯗꯨꯒ, ꯍꯣꯏ, ꯍꯣꯏ, ꯍꯣꯏ꯫ ꯍꯦꯝꯔꯥꯖ ꯆꯟꯗ꯭ꯔꯦꯝꯕꯝ, ꯂꯨ ꯀꯣꯛꯊꯣꯛꯏꯗꯣ ꯀꯩꯒꯤꯅꯣ? ꯑꯩ ꯄꯤꯀꯦ ꯆꯍꯤ ꯑꯃ ꯃꯄꯨꯡ ꯐꯥꯔꯛꯄꯒꯤꯅꯦ, ꯍꯦꯝꯔꯥꯖ, ꯂꯨ ꯀꯣꯛꯊꯣꯛꯏꯅꯦꯀꯣ꯫ ꯑꯩꯅ ꯀꯩꯒꯨꯝꯕ ꯈꯔ ꯇꯧꯒꯦꯅ, ꯄ꯭ꯔꯣꯒ꯭ꯔꯥꯝ ꯈꯔ ꯇꯧꯒꯦ ꯈꯟꯖꯔꯝꯕ, ꯇ꯭ꯔꯤ ꯄ꯭ꯂꯥꯟꯇꯦꯁꯟꯒꯨꯝꯕ, then ꯑꯗꯨꯒ ꯑꯣꯜ ꯑꯦꯖ ꯍꯣꯝꯗ ꯃꯇꯦꯡ ꯈꯔ ꯄꯥꯡꯒꯦ ꯈꯟꯖꯕꯁꯤ ꯑꯩꯈꯣꯏꯒꯤ ꯂꯝꯗ ꯀꯣꯔꯣꯅꯥ ꯄꯣꯖꯤꯇꯤꯚ ꯑꯣꯏꯕ ꯌꯥꯎꯁꯤꯜꯂꯛꯄꯗꯤ ꯈꯨꯗꯛꯇ ꯑꯊꯤꯡꯕ ꯊꯝꯖꯤꯜꯂꯛꯄ ꯍꯥꯏꯇꯥꯔꯦ, ꯊꯣꯛ ꯈꯣꯠꯄ ꯌꯥꯔꯛꯇꯕ, ꯑꯗꯨꯅ ꯉꯝꯈꯤꯗꯕꯗꯨ ꯅꯨꯡꯉꯥꯏꯇꯗꯅ ꯑꯩ ꯁꯣꯝꯗ ꯑꯦꯅꯤꯚꯔꯁꯔꯤꯁꯦ ꯁꯤ ꯑꯣꯏꯅ ꯄꯥꯡꯊꯣꯛꯄ ꯍꯥꯏꯇꯥꯔꯦ꯫ ꯑꯗꯨꯅꯦ ꯍꯦꯝꯔꯥꯖ꯫ ꯖꯥꯟ ꯔꯣꯍꯤꯠ ꯀꯣ, ꯖꯥꯟ ꯔꯣꯍꯤꯠ, ꯇꯥꯏ ꯀꯀꯥ꯫ ꯑꯣꯀꯦ, thank you. Roshni ꯈꯥꯉꯩꯕꯝ, ꯁꯥꯎꯟ ꯇꯥꯏ ꯏꯕꯨꯡ꯫ ꯑꯣꯀꯦ, ꯔꯣꯁꯅꯤ, ꯑꯩ ꯃꯦꯁꯦꯖ ꯍꯧꯖꯤꯛꯇ ꯄꯥꯖꯔꯤ, ꯑꯩꯉꯣꯟꯗ ꯃꯦꯁꯦꯖ ꯑꯗꯨꯅꯅꯦ꯫ ꯑꯩ ꯑꯃꯨꯛꯀ ꯍꯥꯏꯖꯒꯦ꯫ ꯑꯗꯨꯅ ꯍꯦꯝꯔꯥꯖ ꯆꯟꯗ꯭ꯔꯦꯝꯕꯝ, ꯇꯥꯏ, ꯈꯤꯇꯪꯗꯤ ꯇꯞꯄꯤ꯫ ꯑꯣꯀꯦ꯫ ꯑꯥꯔꯇꯤꯁ ꯅꯤꯡꯊꯧꯖꯝ, ꯇꯥꯃꯣ, ꯍꯧꯖꯤꯛꯁꯤꯕꯨ ꯀꯃꯥꯏꯅ ꯃꯇꯝ ꯂꯦꯟꯕꯤꯔꯤꯒꯦ? ꯑꯩꯁꯤ ꯍꯧꯖꯤꯛꯀꯥꯟꯁꯤ ꯃꯇꯝ ꯂꯦꯟꯕꯁꯤ ꯂꯨ ꯈꯔ ꯀꯣꯛ, ꯑꯁꯨꯃꯥꯏꯅ ꯁꯨꯝ ꯃꯇꯝ ꯂꯦꯟ ꯂꯩꯔꯦ ꯍꯥꯏꯇꯥꯔꯦ꯫ ꯚꯤꯗꯤꯑꯣ ꯁꯦꯝꯕꯁꯨ ꯅꯪꯗꯦ, ꯂꯧ ꯈꯔꯁꯨ ꯆꯠꯂꯦ ꯆꯠꯄꯕꯨꯗꯤ꯫ ꯁꯨꯝꯅ ꯁꯨꯝ ꯃꯇꯝꯁꯤ, ꯑꯗꯒꯤ ꯑꯌꯥꯝꯕ ꯃꯇꯝꯗꯗꯤ ꯊꯣꯛꯇ꯭ꯔꯦ꯫ Then ꯑꯗꯒꯤ ꯃꯈꯥ ꯇꯥꯕ ꯃꯦꯁꯦꯖ ꯂꯥꯛꯇ꯭ꯔꯦ꯫ ꯃꯦꯁꯦꯖꯁꯦ ꯀꯩꯅꯣ ꯑꯩꯉꯣꯟꯗ ꯃꯦꯁꯦꯖ ꯉꯁꯤ ꯑꯇꯩ ꯌꯧꯔꯛꯇ꯭ꯔꯤꯁꯤꯕꯣ? ꯀꯩꯗꯧꯝ ꯇꯧꯔꯕꯖꯥꯠꯅꯣ? ꯑꯣꯀꯦ꯫ ꯃꯌꯥꯝꯒꯤ ꯃꯦꯁꯦꯖ ꯀꯌꯥ ꯌꯧꯈ꯭ꯔꯦ, ꯀꯌꯥ ꯌꯧꯈ꯭ꯔꯦ? ꯃꯦꯁꯦꯖ ꯑꯌꯥꯝꯕꯗꯤ ꯄꯥꯕ ꯂꯣꯏꯖꯔꯦ꯫ ꯍꯧꯖꯤꯛꯀꯤ ꯑꯣꯏꯅꯗꯤ ꯃꯈꯥ ꯇꯥꯕ ꯃꯦꯁꯦꯖ ꯉꯥꯏꯖꯒꯦ꯫ ꯑꯣꯀꯦ, ꯁꯤ ꯅꯣꯏꯁꯤ ꯃꯩꯁꯤ ꯌꯥꯝ ꯌꯥꯎꯗ꯭ꯔꯤ꯫ ꯌꯥꯝ ꯀꯨꯏꯅꯗꯤ ꯊꯥꯖꯔꯣꯏ ꯂꯥꯏꯚꯁꯤꯀꯣ꯫ ꯍꯧꯖꯤꯛꯁꯦ ꯃꯌꯥꯝꯁꯨ ꯄꯣꯊꯥꯅꯕ ꯇꯥꯏꯃꯤꯡꯁꯤ ꯌꯧꯁꯤꯜꯂꯕꯅꯤꯅ, ꯑꯌꯥꯝꯕ ꯒꯨꯗ ꯅꯥꯏꯠ, ꯒꯨꯗ ꯅꯥꯏꯠ ꯍꯥꯏꯅ ꯁꯤꯅ ꯃꯥꯡꯖꯤꯟ ꯊꯥꯔꯛꯑꯕꯅꯤꯅ꯫ ꯑꯗꯨꯅ ꯀꯨꯏꯅ ꯊꯥꯕ ꯌꯥꯗꯦ꯫ ꯑꯩꯅ ꯇꯣꯄꯤꯛ ꯑꯃ ꯂꯧꯈꯠꯆꯔꯒ, ꯉꯁꯤꯒꯤꯗꯤ ꯇꯣꯄꯤꯛ ꯂꯧꯈꯠꯆꯗ꯭ꯔꯕꯅꯤ, ꯁꯨꯝ ꯑꯩꯅ ꯆꯍꯤ ꯑꯃ ꯃꯄꯨꯡ ꯐꯥꯕꯁꯨ ꯃꯌꯥꯝꯗ ꯁꯨꯝ ꯃꯌꯥꯝꯒꯤ ꯏꯟꯖꯣꯏ ꯉꯥꯏꯍꯥꯛ ꯇꯧꯃꯤꯟꯅꯕꯒꯤ, ꯑꯋꯥ ꯄꯣꯊꯥꯃꯤꯟꯅꯕ ꯍꯥꯏꯇꯥꯔꯦꯀꯣ꯫ ꯑꯗꯨ ꯉꯥꯏꯍꯥꯛ ꯊꯝꯖꯕꯅꯦ꯫ ꯑꯣꯀꯦ꯫ ꯃꯦꯁꯦꯖꯇꯤ ꯂꯥꯛꯏꯕ꯭ꯔꯥ? ꯀꯩꯅꯣꯝꯃ, ꯒꯦꯝ ꯑꯃ ꯁꯨꯝ ꯇꯧꯁꯤ ꯉꯥꯛꯇꯪ꯫ ꯃꯌꯥꯝꯒꯤ ꯍꯧꯖꯤꯛ ꯐꯥꯎꯗ ꯂꯩꯕꯤꯔꯤꯁꯤꯡꯁꯤꯗꯀꯣ, ꯅꯍꯥꯟ ꯃꯃꯥꯡꯗ ꯇꯧꯈꯤꯕꯗꯣ, ꯑꯩꯈꯣꯏꯒꯤ ꯅꯨꯄꯥ ꯑꯃꯗꯤ ꯅꯨꯄꯤ ꯑꯅꯤꯁꯤꯒꯤ ꯃꯤꯡ ꯍꯥꯏꯕꯤꯔꯀꯥꯟꯗ, ꯑꯉꯥꯡ ꯅꯨꯄꯥ ꯄꯣꯛꯀꯗ꯭ꯔꯥ, ꯅꯨꯄꯤ ꯄꯣꯛꯀꯗ꯭ꯔꯥ ꯍꯥꯏꯕꯗꯨꯒꯤ ꯒꯦꯝꯗꯣ ꯉꯥꯛꯇꯪ ꯇꯧꯁꯤ꯫ ꯃꯌꯥꯝ ꯁꯨꯝ ꯍꯪꯕꯤꯔꯛꯑꯣ꯫ ꯆꯌꯣꯜꯒꯤ ꯔꯥꯁꯤꯐꯣꯜ ꯑꯩꯒ ꯌꯥꯝ ꯆꯥꯟꯅꯩ, ꯇꯥꯃꯣ ꯌꯥꯝ, ꯑꯣ, ꯃꯦꯁꯦꯖ ꯂꯣꯏ ꯂꯥꯛꯑꯦ ꯑꯃꯨꯛ꯫ ꯆꯌꯣꯜꯒꯤ ꯔꯥꯁꯤꯐꯣꯜ ꯑꯩꯒ ꯌꯥꯝ ꯆꯥꯟꯅꯩ, ꯇꯥꯃꯣ ꯌꯥꯝ ꯅꯨꯡꯉꯥꯏ꯫ ꯑꯣꯀꯦ, thank you, artist ꯅꯤꯡꯊꯧꯖꯝ꯫ ꯁꯨꯝ ꯑꯌꯥꯝꯕꯁꯨ ꯆꯥꯟꯅꯩ ꯍꯥꯏꯅ ꯁꯨꯝ ꯍꯥꯏꯕꯤꯔꯛꯑꯦ, ꯌꯥꯝ ꯅꯨꯡꯉꯥꯏꯖꯩ꯫ ꯑꯥꯔꯇꯤꯁ ꯅꯤꯡꯊꯧꯖꯝꯅ ꯃꯦꯁꯦꯖ ꯄꯤꯕꯤꯔꯛꯄ꯫ ꯍꯧꯖꯤꯛꯀꯤ ꯑꯩꯅ ꯍꯥꯏꯖꯕꯗꯣ, ꯑꯩꯈꯣꯏꯒꯤ ꯑꯉꯥꯡꯁꯦ ꯅꯨꯄꯥ ꯄꯣꯛꯀꯗ꯭ꯔꯥ, ꯅꯨꯄꯤ ꯄꯣꯛꯀꯗ꯭ꯔꯥ, ꯑꯍꯥꯟꯕꯒꯤꯁꯦ, ꯑꯗꯣ ꯁꯨꯝ ꯌꯦꯡꯁꯤ ꯁꯨꯝꯀꯣ, ꯃꯁꯤꯒꯤ ꯀꯌꯥꯝ ꯆꯨꯝꯒꯦ, ꯀꯌꯥꯝ ꯂꯥꯟꯒꯦ ꯑꯗꯨꯝ ꯌꯦꯡꯁꯦ꯫ ꯍꯣꯏ, ꯑꯔꯥꯟꯕ ꯈꯔꯕꯨꯗꯤ ꯌꯥꯎꯔꯛꯄ ꯌꯥꯏꯀꯣ, ꯑꯗꯣ ꯑꯝꯇꯪ ꯌꯦꯡꯁꯦ, ꯑꯌꯥꯝꯕꯅꯗꯤ ꯆꯨꯝꯃꯛꯀꯅꯤ꯫ ꯃꯌꯥꯝꯅ ꯃꯦꯁꯦꯖꯇꯣ ꯑꯩ ꯉꯥꯏꯖꯒꯦ꯫ ꯅꯤꯖꯗꯤ ꯀꯀꯥ, ꯄꯥꯝ ꯔꯤꯗꯤꯡꯒꯤ ꯈꯔ ꯊꯥꯒꯠꯄꯤꯔꯛꯑꯣ꯫ ꯑꯣꯀꯦ꯫ ꯊꯥꯗꯣꯏ, ꯂꯥꯛꯑꯣ, ꯁꯤ ꯐꯣꯟꯁꯤ ꯄꯨꯔꯣ ꯌꯥꯔꯦꯅꯦ, ꯂꯥꯛꯑꯣ꯫ ꯑꯗꯨꯅ, ꯍꯣꯏ, ꯑꯩ ꯊꯥꯖꯔꯛꯀꯦ꯫ ꯑꯩꯅꯁꯨ ꯈꯟꯗꯨꯅ ꯂꯩꯕꯅꯦ, ꯁꯨꯝ ꯊꯥꯒꯠꯁꯤꯔꯥꯅ ꯁꯨꯝ ꯈꯟꯖꯔꯝꯕꯅꯦ ꯀꯣ꯫ ꯑꯗꯨꯒ ꯑꯇꯣꯞꯄ ꯆꯦꯅꯦꯜꯗꯁꯨ ꯊꯥꯒꯠꯄ ꯍꯧꯔꯛꯄꯗꯨꯗ ꯑꯩꯅ, "ꯃꯥ ꯁꯨꯝ ꯊꯥꯒꯠꯂꯁꯅꯨ" ꯍꯥꯏꯅ ꯁꯨꯝ ꯈꯟꯖꯔꯝꯕꯅꯦ꯫ ꯑꯦꯅꯤꯋꯦ, ꯑꯃꯕꯨ ꯑꯣꯏꯔꯦ, ꯑꯃꯕꯨ ꯑꯣꯏꯔꯦꯀꯣ꯫ ꯑꯃꯁꯨ ꯑꯃꯁꯨ ꯑꯈꯪꯕꯗꯨꯗꯤ ꯈꯔ ꯂꯣꯏ ꯁꯤꯌꯥꯔ ꯇꯧꯔ ꯈꯪꯃꯤꯟꯅꯕ ꯍꯥꯏꯗꯨꯅꯤ꯫ ꯌꯦꯡꯁꯦ ꯀꯣ꯫ ꯑꯗꯨꯒ ꯑꯩ ꯌꯥꯝ ꯀꯨꯏꯅꯗꯤ ꯊꯥꯖꯔꯣꯏ ꯃꯦꯁꯦꯖꯁꯤꯀꯣ, ꯃꯌꯥꯝ ꯋꯥꯔꯧꯕꯤꯕ ꯌꯥꯗꯦ꯫ ꯃꯇꯥꯡ ꯆꯥꯕ ꯑꯃꯗ ꯐꯖꯅ ꯇꯣꯄꯤꯛ ꯑꯃ ꯅꯥꯏꯔꯒ ꯐꯖꯅ ꯊꯝꯁꯦ ꯃꯇꯨꯡꯗꯗꯤ꯫ ꯑꯣꯀꯦ, ꯃꯦꯁꯦꯖ ꯑꯃ ꯂꯥꯛꯑꯦ꯫ ꯁꯥꯟꯇꯀꯨꯃꯥꯔ, "ꯇꯥꯃꯣ, ꯑꯩꯒꯤ ꯋꯥꯍꯪꯗꯣ ꯍꯪꯖꯈ꯭ꯔꯕꯅꯤ, ꯑꯝꯇ ꯍꯥꯏꯕꯤꯔꯛꯑꯣ꯫" ꯑꯩ ꯉꯁꯥꯏꯗꯒꯤ ꯃꯦꯁꯦꯖꯁꯤ ꯌꯥꯔꯝꯗꯕꯅꯦꯕꯀꯣ꯫ ꯑꯗꯨꯅ ꯁꯥꯟꯇꯀꯨꯃꯥꯔ, ꯑꯃꯨꯛꯇꯪꯒ ꯍꯪꯕꯤꯔꯛꯑꯣ꯫ ꯑꯩ ꯃꯃꯥꯡꯒꯤ ꯀꯩꯅꯣꯁꯤ ꯊꯦꯡꯅꯗ꯭ꯔꯦ ꯑꯩꯉꯣꯟꯗ꯫ ꯋꯥꯔꯧꯕꯤꯕ ꯌꯥꯗꯦ, ꯑꯃꯨꯛꯇꯪ ꯍꯪꯕꯤꯔꯛꯑꯣ, ꯁꯥꯟꯇꯀꯨꯃꯥꯔ꯫ ꯑꯥꯔꯇꯤꯁ ꯅꯤꯡꯊꯧꯖꯝ, ꯑꯩꯒꯤ ꯃꯤꯡꯅꯔꯥ ꯑꯥꯔꯇꯤꯁ, ꯑꯩꯒꯤ ꯅꯨꯄꯤꯒꯤꯅ ꯅꯤꯔꯨꯄꯃꯥ ꯀꯧꯋꯦ꯫ ꯑꯃꯨꯛꯇ ꯌꯦꯡꯕꯤꯌꯨ, ꯇꯥꯃꯣ꯫ ꯑꯍꯥꯟꯕ ꯑꯉꯥꯡꯗꯨꯅꯤꯀꯣ ꯑꯩꯅ ꯍꯥꯏꯖꯗꯣꯏꯁꯦ꯫ ꯑꯗꯒꯤ ꯑꯥꯔꯇꯤꯁꯀ ꯅꯤꯔꯨꯄꯃꯥꯁꯦ ꯑꯍꯥꯟꯕꯁꯤ ꯅꯨꯄꯤ ꯄꯣꯛꯀꯅꯤ ꯍꯥꯏꯔꯤ꯫ ꯀꯔꯤ ꯃꯊꯦꯜ ꯍꯣꯠꯅꯕꯤꯔꯒꯦ, ꯄ꯭ꯔꯤꯌꯥꯕꯇꯤ ꯁꯅꯥꯁꯝ? ꯑꯩ ꯂꯐꯨ ꯏꯔꯣꯟꯕ ꯍꯣꯠꯅꯖꯔꯦ, ꯂꯐꯨ ꯏꯔꯣꯟꯕ ꯍꯣꯠꯅꯖꯔꯦ꯫ ꯑꯥꯔꯇꯤꯁ, ꯆꯨꯝꯕ ꯂꯥꯟꯕꯗꯤ ꯈꯪꯗꯦ, ꯑꯩꯉꯣꯟꯗ ꯇꯥꯕꯗꯨꯅꯤꯀꯣ ꯑꯩꯅ ꯍꯥꯏꯖꯔꯤꯁꯦ꯫ ꯑꯍꯥꯟꯕꯒꯤ ꯑꯉꯥꯡꯁꯤ ꯅꯨꯄꯤ ꯇꯥꯏꯌꯦꯅ ꯂꯩ ꯑꯩꯉꯣꯟꯗ, ꯌꯦꯡꯕꯤꯌꯣ꯫ ꯑꯗꯨꯒ ꯑꯇꯩꯗꯤ, ꯑꯇꯩ ꯂꯥꯛꯇ꯭ꯔꯤ꯫ ꯑꯇꯩ ꯃꯦꯁꯦꯖ ꯂꯥꯛꯇ꯭ꯔꯤ꯫ ꯑꯩꯅ ꯑꯩꯒꯤ ꯆꯦꯅꯦꯜꯁꯦ ꯆꯍꯤ ꯑꯃ ꯃꯄꯨꯡ ꯐꯥꯔꯛꯄ, ꯑꯗꯨꯒ ꯑꯩꯅ ꯊꯝꯖꯈꯤꯕ ꯇꯣꯄꯤꯛꯁꯤꯡꯗ ꯁꯣꯏꯈꯤꯕ ꯂꯥꯟꯈꯤꯕ ꯀꯌꯥ ꯑꯃ ꯌꯥꯎꯔꯕꯁꯨ, ꯑꯩꯅ ꯉꯥꯡꯈꯤꯕ ꯁꯛꯈꯤꯕ ꯃꯌꯥꯝꯁꯤꯡꯗ ꯃꯗꯨ ꯉꯥꯛꯄꯤꯌꯨ꯫ ꯃꯈꯥ ꯇꯥꯅꯁꯨ ꯃꯌꯥꯝꯒꯤ ꯁꯦꯕꯥ ꯇꯧꯕ ꯉꯝꯖꯈꯤꯒꯦ ꯍꯥꯏꯕꯒꯤ ꯑꯩ ꯍꯧꯗꯣꯛꯆꯕ ꯍꯥꯏꯇꯥꯔꯦ꯫ ꯑꯗꯨꯅ ꯆꯍꯤ ꯑꯃ ꯆꯞ ꯆꯥꯅ ꯐꯥꯔꯛꯄ ꯑꯗꯨꯒꯤ ꯁꯨꯝ ꯊꯝꯖꯕꯅꯤ꯫ ꯁꯥꯟꯇꯀꯨꯃꯥꯔ ꯃꯣꯏꯔꯥꯡꯊꯦꯝꯒꯤ ꯃꯦꯁꯦꯖ ꯂꯥꯛꯑꯦ, "ꯆꯐꯨ ꯏꯋꯥꯟꯒꯤ ꯃꯊꯪꯗꯤ ꯃꯊꯪꯅꯤ, ꯇꯥꯃꯣ ꯅꯨꯄꯤꯒꯤꯅ ꯃꯟꯗꯦ, ꯑꯗꯨꯅꯤ ꯅꯨꯄꯥꯒꯤꯅ ꯋꯦꯅꯁꯗꯦ ꯀꯣ, Wednesday, Thursday, Friday, Saturday, Sunday, Monday." ꯑꯐꯕ ꯑꯣꯏ, ꯆꯐꯨ ꯏꯋꯥꯟ ꯇꯥꯏ꯫ ꯁꯥꯟꯇꯀꯨꯃꯥꯔ, ꯑꯐꯕ ꯑꯣꯏ꯫ ꯔꯥꯖꯀꯟꯇꯝ ꯍꯥꯏ, ꯕ꯭ꯔꯗꯔ, ꯍꯥꯏ꯫ ꯑꯗꯒꯤ ꯁꯤꯟꯊꯥꯒ꯭ꯔꯝ ꯀꯦꯁꯤꯡ, "Hi, sir." Okay, ꯁꯤꯟꯊꯥꯒ꯭ꯔꯝ, welcome back to my channel, PK. ꯑꯩꯒꯤ ꯅꯨꯡꯁꯤꯔꯕ ꯑꯩꯒꯤ ꯁ꯭ꯇꯨꯗꯦꯟ ꯑꯃ ꯑꯩꯒꯤ ꯂꯥꯏꯚꯇ ꯆꯪꯕꯤꯔꯛꯄꯁꯤ ꯅꯪꯒꯤ ꯄꯥꯎꯈꯨꯝ ꯑꯩ ꯉꯥꯏꯔꯤꯀꯣ꯫ ꯅꯨꯡꯁꯤꯔꯕ ꯑꯩꯒꯤ ꯏꯆꯥ ꯑꯃꯅ ꯁꯨꯃꯥꯏꯅ ꯂꯥꯏꯚꯇ ꯑꯩꯒꯤ ꯂꯥꯏꯚ ꯄꯤꯔꯝꯕꯁꯦ ꯅꯨꯡꯉꯥꯏꯖꯩ꯫ ꯑꯗꯨꯁꯨ ꯀꯣꯛꯑꯕ ꯃꯇꯝꯗ ꯅꯍꯥꯟ ꯃꯈꯩ ꯌꯦꯡꯗ꯭ꯔꯒꯁꯨꯀꯣ, ꯌꯥꯝ ꯅꯨꯡꯁꯤ꯫ ꯑꯕꯤꯁꯅꯥ ꯉꯥꯡꯕꯝ, "ꯗꯗꯥ, ꯑꯩꯒꯤ ꯄꯣꯛꯄ ꯊꯥ ꯖꯅꯋꯥꯔꯤ ꯑꯗꯨꯒ ꯅꯨꯄꯥꯒꯤꯅ ꯗꯤꯁꯦꯝꯕꯔ, ꯁꯤꯒꯤ ꯃꯇꯥꯡꯗꯤ ꯈꯤꯇꯪ ꯍꯥꯏꯕꯤꯔꯣ꯫" ꯑꯩ ꯀꯩꯅꯣꯝꯇ ꯍꯥꯏꯒꯦ, ꯑꯕꯤꯁꯅꯥ, ꯊꯥꯒꯤꯗꯤ ꯊꯣꯏꯗꯣꯛꯄ ꯂꯩꯇꯦꯀꯣ, ꯃꯥꯒꯤ ꯆꯨꯅꯕ ꯆꯨꯅꯗꯕ ꯊꯣꯏꯗꯣꯛꯄ ꯂꯩꯇꯦ, ꯃꯌꯥꯏ ꯑꯣꯏꯅ ꯁꯨꯝ ꯂꯩꯕꯅꯦ꯫ ꯑꯗꯨꯒ ꯈ꯭ꯋꯥꯏꯗꯒꯤ ꯃꯔꯨ ꯑꯣꯏꯁꯤ ꯅꯨꯃꯤꯠꯇꯨꯅꯤꯀꯣ, ꯅꯨꯃꯤꯠꯀꯤ ꯄꯛꯅꯕ ꯄꯛꯅꯗꯕꯁꯤꯗꯅꯤ꯫ ꯅꯨꯃꯤꯠꯁꯤ ꯀꯔꯤ ꯀꯔꯤꯗ ꯄꯣꯛꯑꯦ ꯍꯥꯏ, ꯑꯗꯨꯒꯤ ꯃꯇꯨꯡ ꯏꯟꯅ ꯅꯨꯃꯤꯠꯅꯦ ꯔꯥꯁꯤꯅꯤꯀꯣ, ꯑꯅꯤꯁꯤꯗ ꯑꯌꯥꯝꯕ ꯌꯦꯡꯒꯗꯕ ꯍꯥꯏꯇꯥꯔꯦ꯫ ꯃꯗꯨꯒꯤ ꯃꯇꯨꯡ ꯏꯟꯅꯅꯤ ꯑꯩꯈꯣꯏꯅ ꯀꯔꯤ ꯇꯥꯕ, ꯀꯔꯤ ꯇꯥꯕ, ꯁꯤ ꯇꯥꯕ ꯍꯥꯏꯕꯅꯆꯤꯡꯕ ꯂꯩꯔꯤꯁꯤꯡꯗꯣ꯫ ꯑꯗꯨꯅ ꯊꯥꯗ ꯄꯣꯛꯄꯒꯤ ꯑꯣꯏꯅꯗꯤ ꯊꯣꯏꯗꯣꯛꯄ ꯂꯩꯇꯦ, ꯊꯥꯗꯨꯒꯤ ꯑꯣꯏꯅ ꯁꯨꯝ ꯑꯐꯕ ꯍꯥꯏꯇꯥꯔꯦꯀꯣ꯫ ꯑꯗꯨꯅꯤ꯫ ꯆꯤꯟꯊꯥꯡꯒ꯭ꯔꯝ ꯀꯩꯁꯦꯡ, "ꯁꯥꯔ, ꯅꯨꯡꯉꯥꯏꯅ ꯂꯩꯔꯤꯕ ꯅꯠꯇ꯭ꯔꯣ?" ꯑꯣꯀꯦ, ꯅꯨꯡꯉꯥꯏꯔꯤ, ꯅꯨꯡꯉꯥꯏꯔꯤ꯫ ꯅꯈꯣꯏꯁꯨ ꯅꯨꯡꯉꯥꯏꯔꯤꯕ꯭ꯔꯣ? ꯌꯥꯝ ꯅꯨꯡꯉꯥꯏꯔꯤꯗ, ꯂꯣꯛꯗꯥꯎꯟ ꯃꯅꯨꯡꯁꯦ ꯂꯨ ꯈꯔ ꯀꯣꯛ ꯂꯩꯔꯤꯁꯤꯅꯦ ꯑꯩꯈꯣꯏ꯫ ꯑꯗꯨꯅ ꯑꯗꯨꯅ ꯑꯩꯈꯣꯏꯅ ꯃꯄꯨꯡ ꯑꯣꯏꯅ ꯄꯛꯅꯕ ꯄꯛꯅꯗꯕ, ꯆꯨꯅꯕ ꯆꯨꯅꯗꯕ ꯍꯥꯏꯕꯁꯤꯡ ꯂꯩꯔꯤꯁꯤꯡꯁꯦ ꯑꯇꯩ ꯀꯩꯝꯇ ꯅꯠꯇꯦ꯫ ꯃꯄꯨꯡ ꯑꯣꯏꯅ ꯃꯥꯒꯤ ꯄꯣꯛꯄ ꯅꯨꯃꯤꯠꯁꯤꯅꯤ, ꯈ꯭ꯋꯥꯏꯗꯒꯤ ꯃꯔꯨ ꯑꯣꯏꯅ ꯄꯣꯛꯄ ꯅꯨꯃꯤꯠꯁꯤꯅꯤꯀꯣ꯫ ꯁꯤꯗ ꯆꯐꯨ ꯏꯋꯥꯟ ꯈꯥꯕꯩꯁꯤ ꯀꯃꯥꯏꯅ ꯂꯩꯔꯤꯕꯒꯤ, ꯑꯗꯨꯗ ꯑꯐ ꯐꯠꯇꯁꯦ ꯄꯨꯝꯅꯃꯛ ꯌꯦꯡꯒꯗꯕ ꯍꯥꯏꯇꯥꯔꯦ꯫ ꯑꯗꯨꯅꯦ꯫ ꯑꯗꯨꯅ, ꯑꯣꯀꯦ, ꯃꯊꯪꯒꯤ ꯃꯦꯁꯦꯖ ꯂꯥꯛꯇ꯭ꯔꯤ꯫ ꯉꯥꯏꯅ ꯉꯥꯏꯅ ꯏꯁꯩ ꯑꯃ ꯁꯛꯀꯦ ꯍꯥꯏꯁꯨ ꯏꯁꯩ ꯍꯩꯇꯦꯅꯦ꯫ ꯑꯣ, ꯑꯗꯨꯅꯗꯤ, ꯒ꯭ꯔꯤꯟ ꯕꯣꯔꯗꯅꯦ ꯃꯅꯤꯡꯒꯤꯁꯤꯀꯣ, ꯑꯩꯒꯤ ꯇ꯭ꯌꯨꯁꯟ ꯁꯦꯟꯇꯔꯒꯤ꯫ ꯀꯥꯁꯤꯕꯨꯗꯤ ꯑꯩ ꯀꯂꯔꯤꯡ ꯇꯧꯗ꯭ꯔꯤ, ꯉꯝꯗ꯭ꯔꯤꯕ, ꯍꯟꯗꯛ ꯑꯍꯥꯟꯕ ꯁꯥꯕ ꯁꯨꯝ ꯀ꯭ꯂꯥꯁ ꯍꯧꯖꯤꯟꯈꯤꯕꯗꯒꯤ ꯉꯝꯗꯕ꯫ ꯑꯗꯨ ꯁꯨꯝ ꯁꯤꯒꯤ ꯀꯣꯔꯣꯅꯥ ꯚꯥꯏꯔꯁꯀꯤ ꯀ꯭ꯂꯥꯁ ꯇꯧꯗ꯭ꯔꯤꯉꯩ ꯃꯔꯛꯁꯤꯗ ꯇꯧꯒꯦꯅ ꯈꯟꯖꯕꯁꯨ ꯁꯨꯝ ꯊꯣꯛꯄ ꯈꯣꯠꯄ ꯗꯨꯀꯥꯟ ꯍꯥꯡꯗ꯭ꯔꯕꯅꯤꯅ ꯎꯄꯥꯏ ꯂꯩꯇ꯭ꯔꯦ ꯍꯥꯏꯇꯥꯔꯦ꯫ ꯑꯣꯀꯦ, ꯆꯦꯊꯣꯏ ꯊꯣꯏ, ꯑꯣꯀꯦ꯫ ꯑꯗ ꯑꯩꯒꯤꯅ ꯊꯔꯁꯗꯦꯅꯤ, ꯅꯨꯄꯥꯒꯤꯅ ꯇ꯭ꯌꯨꯁꯗꯦ꯫ ꯑꯃꯨꯛꯇ ꯍꯥꯏꯕꯤꯔꯣ꯫ Tuesday, Wednesday, Thursday, Tuesday, Wednesday, Thursday. ꯈꯤꯇꯪ ꯆꯥꯟꯅꯕ ꯋꯥꯠꯂꯦꯀꯣ꯫ ꯑꯗꯣ ꯔꯥꯁꯤꯗ ꯄꯛꯅꯔꯝꯃꯒꯗꯤ ꯑꯗꯨꯃꯛ ꯌꯥꯅꯤ꯫ ꯆꯟꯗꯟꯀꯨꯃꯥꯔ ꯃꯣꯏꯔꯥꯡꯊꯦꯝ, ꯇꯥꯃꯣ, ꯑꯩꯒꯤꯗꯣ ꯎꯌꯥꯟ ꯍꯥꯏꯕ꯭ꯔꯣ? ꯑꯣꯀꯦ, ꯃꯥꯅꯦ, ꯃꯥꯅꯦ꯫ ꯆꯟꯗꯟꯀꯨꯃꯥꯔ, ꯃꯥꯅꯦ, ꯎꯌꯥꯟ ꯇꯥꯏ, ꯌꯥꯝ ꯐꯩ꯫ ꯗꯤꯅꯥ ꯁꯔꯃ ꯀꯣꯡꯕ꯭ꯔꯥꯏꯂꯥꯛꯄꯝ, welcome back to my channel, ꯇꯥꯃꯣ ꯗꯤꯅꯥ꯫ ꯁꯥꯔ, ꯎꯗꯕ ꯀꯨꯏꯔꯦ, ꯅꯨꯡꯉꯥꯏꯔꯤꯕꯣ? ꯅꯨꯡꯉꯥꯏꯖꯔꯤ, ꯅꯨꯡꯉꯥꯏꯖꯔꯤ, ꯇꯥꯃꯣ꯫ ꯁꯨꯝ ꯄꯥꯡꯅ ꯄꯥꯡꯅꯕ, ꯄꯥꯡꯅ ꯁꯥꯟꯅ ꯂꯦꯜꯂꯤ ꯍꯥꯏꯇꯥꯔꯦ꯫ ꯑꯥꯔꯇꯤꯁ ꯅꯤꯡꯊꯧꯖꯝ, ꯇꯥꯃꯣ, ꯑꯩꯒꯤ ꯅꯨꯄꯤꯁꯨ ꯊꯥꯡꯖ ꯄꯣꯛꯑꯦ, ꯑꯗꯨꯒ ꯑꯩꯁꯨ ꯊꯥꯡꯖ ꯄꯣꯛꯑꯦ꯫ ꯑꯗꯨ ꯌꯥꯝ ꯐꯠꯇꯦꯀꯣ, ꯃꯗꯨ ꯈꯤꯇꯪ ꯐꯠꯇꯕ ꯐꯣꯜ ꯈꯔ ꯂꯩꯒꯅꯤ꯫ ꯑꯥꯔꯇꯤꯁ ꯁꯦꯟꯖꯥꯡꯖꯝ ꯀꯦ ꯁꯤꯡ ꯍꯥꯏꯇꯥꯔꯦ, ꯀꯔꯤꯃꯇ ꯇꯧꯗ꯭ꯔꯕꯅꯤꯅ ꯁꯥꯔꯗꯤ ꯍꯦꯟꯅꯕꯨ ꯐꯖꯊꯣꯛꯈ꯭ꯔꯦ꯫ ꯂꯣꯛꯗꯥꯎꯟ ꯃꯅꯨꯡꯁꯤ ꯀꯝꯗꯧꯅ ꯂꯦꯜꯂꯤꯒꯦ? ꯁꯤꯡꯗꯥꯡꯒ꯭ꯔꯝ, ꯁꯤꯡꯗꯥꯡꯒ꯭ꯔꯝ, ꯌꯥꯝ ꯊꯥꯒꯠꯄꯤꯔꯦ, ꯌꯥꯝ ꯅꯨꯡꯉꯥꯏꯖꯩ, thank you so much. ꯐꯖꯊꯣꯛꯑꯦꯁꯨ ꯍꯥꯏꯕꯤꯔꯦ, ꯑꯗꯨꯒ ꯂꯣꯛꯗꯥꯎꯟꯁꯤꯗꯤ ꯄꯥꯡꯅ ꯁꯥꯅ ꯁꯨꯝ ꯂꯦꯜꯂꯤ꯫ ꯆꯟꯗ꯭ꯔꯀꯨꯃꯥꯔ ꯃꯣꯏꯔꯥꯡꯊꯦꯝ, thank you ꯇꯥꯃꯣ, ꯑꯣꯀꯦ, welcome. ꯇꯈꯦꯜ ꯃꯨꯛꯆꯥꯔꯥꯝ, ꯃꯥꯏ ꯐꯖꯅ ꯎꯗ꯭ꯔꯦ꯫ ꯀꯩꯅꯣꯁꯤꯅꯅꯦ, ꯂꯥꯏꯠꯁꯤꯁꯨ ꯃꯊꯛꯇ ꯂꯩꯈꯤꯕ, ꯑꯗꯨꯒ ꯃꯦꯁꯦꯖꯁꯤ ꯄꯥꯅꯕ ꯄꯥꯛꯊꯕꯗꯅꯦ, ꯂꯥꯏꯠꯁꯤ ꯈꯤꯇꯪ ꯑꯩ ꯍꯥꯟꯅ ꯇꯧꯕ ꯃꯐꯝꯗꯒꯤ ꯈꯔ ꯆꯦꯟꯖ ꯇꯧꯕ, ꯑꯗꯨꯅꯅꯦ꯫ ꯑꯣꯀꯦ, ꯆꯦꯊꯣꯏ ꯊꯣꯏ, ꯆꯥꯟꯅꯕ ꯋꯥꯠꯂꯦ, ꯑꯗꯨꯗꯤ ꯀꯃꯥꯏꯅ ꯇꯧꯒꯅꯤ? ꯔꯥꯁꯤ ꯌꯦꯡꯁꯤꯀꯣ, ꯔꯥꯁꯤꯗ ꯆꯥꯟꯅꯔꯝꯃꯒꯗꯤ ꯑꯃꯨꯛ ꯈꯔ ꯐꯒꯅꯤ꯫ ꯑꯗꯨꯃꯁꯨ ꯌꯦꯡꯁꯦ, ꯔꯥꯁꯤꯁꯨ꯫ ꯑꯗꯨꯒ ꯃꯊꯪꯒꯤ ꯑꯕꯦꯁꯅꯥ, ꯑꯩꯒꯤꯅ ꯀꯩꯅꯥ ꯁꯒꯣꯜꯁꯦꯝ, ꯑꯗꯨꯒ ꯅꯨꯄꯥꯒꯤꯅ ꯁꯤꯡꯍ ꯏꯔꯥꯏꯅꯤ꯫ ꯑꯕꯦꯁꯅꯥ ꯀꯩꯅꯣꯅꯦ, ꯔꯥꯁꯤꯒꯤꯁꯤꯅ ꯑꯉꯥꯟꯕꯗ ꯐꯖꯅ ꯑꯩ ꯍꯥꯏꯖꯔꯛꯀꯦꯀꯣ꯫ ꯅꯨꯃꯤꯗꯥꯡꯗ ꯍꯥꯏꯕ ꯅꯨꯡꯉꯥꯏꯇꯕ ꯈꯔ ꯂꯩ, ꯑꯗꯨꯅꯅꯦ꯫ ꯑꯣꯀꯦ꯫ Come on, come on. ꯃꯌꯥꯝ ꯆꯦꯛꯁꯤꯟꯅ ꯂꯩꯕꯤꯌꯨ꯫ ꯀꯣꯔꯣꯅꯥ ꯃꯅꯨꯡꯁꯤ ꯍꯧꯖꯤꯛꯇꯤ ꯀꯝꯃꯨꯅꯤꯇꯤ ꯇ꯭ꯔꯥꯟꯁꯃꯤꯁꯟꯁꯨ ꯌꯧꯔꯕꯅꯤꯅ ꯍꯥꯏꯗꯤ ꯑꯃꯅ ꯑꯃꯅ ꯃꯊꯪ ꯃꯊꯪ ꯁꯟꯗꯣꯛꯅꯔꯛꯑꯕꯅꯤꯅ ꯑꯩꯈꯣꯏ ꯆꯦꯛꯁꯤꯜꯂꯤ ꯃꯈꯩ ꯑꯐꯕ ꯉꯥꯛꯇ ꯑꯣꯏꯒꯅꯤ ꯍꯥꯏꯕꯁꯤꯃ ꯊꯝꯖꯒꯦ꯫ ꯑꯕꯦꯁꯅꯥ, ꯑꯩꯒꯤꯗꯤ ꯀꯥꯟꯕꯤꯈ꯭ꯔꯦ꯫ ꯑꯩ ꯀꯥꯟꯕ ꯅꯠꯇꯦ ꯑꯕꯦꯁꯅꯥ, ꯑꯩ ꯍꯥꯏꯖꯕꯅꯦ꯫ ꯔꯥꯁꯤꯒꯤꯗꯣ, ꯔꯥꯁꯤꯒꯤꯁꯦ ꯍꯌꯦꯡ ꯍꯥꯏꯖꯒꯦ, ꯑꯗꯨꯒ ꯄꯣꯛꯄꯒꯤꯕꯨꯗꯤ ꯍꯥꯏꯖꯔꯛꯀꯦꯀꯣ꯫ ꯅꯨꯄꯥꯒꯤꯅ ꯏꯔꯥꯏ, ꯅꯨꯄꯤꯒꯤꯅ ꯁꯒꯣꯜꯁꯦꯟ꯫ ꯑꯗꯨ ꯈꯤꯇꯪ ꯀꯩꯅꯣ ꯑꯩꯈꯣꯏꯒꯤ ꯅꯨꯃꯤꯠꯁꯤ ꯈꯔ ꯄꯛꯅꯕ ꯋꯥꯠꯂꯦ, ꯑꯗꯨ ꯔꯥꯁꯤꯁꯤꯃꯗꯤ ꯍꯧꯖꯤꯛ ꯍꯥꯏꯕ ꯌꯥꯗ꯭ꯔꯦ꯫ ꯑꯗꯨꯅ ꯑꯩꯅꯁꯨ ꯍꯥꯏꯖꯈꯤꯕꯗꯣ꯫ ꯂꯣꯌꯥ ꯀꯣꯏꯖꯝ, ꯕ꯭ꯔꯣ, ꯑꯩꯒꯤꯗꯤ ꯐ꯭ꯔꯥꯏꯗꯦ, ꯅꯨꯄꯤꯒꯤꯗꯤ꯫ ꯑꯗꯨꯒ ꯁꯟꯗꯦ ꯑꯗꯨꯝ ꯌꯥꯕ꯭ꯔꯣ? ꯆꯥꯟꯅꯕ꯭ꯔꯣ ꯁꯤꯕꯣ? ꯐ꯭ꯔꯥꯏꯗꯦ, ꯁꯦꯇꯔꯗꯦ, ꯁꯟꯗꯦ꯫ ꯅꯨꯄꯤꯒꯤ ꯁꯟꯗꯦ ꯑꯣꯏꯕ꯫ ꯈꯤꯇꯪ ꯆꯥꯟꯅꯗꯦꯀꯣ, ꯈꯕꯩ ꯇꯥꯏ꯫ ꯑꯗꯨꯒ ꯔꯥꯁꯤ ꯄꯛꯅꯔꯒꯗꯤ ꯑꯃꯨꯛ ꯌꯥꯒꯅꯤ꯫ ꯔꯥꯁꯤꯒꯤ ꯑꯣꯏꯅꯗꯤ ꯍꯧꯖꯤꯛ ꯍꯥꯏꯕ ꯌꯥꯗꯦ꯫ ꯑꯉꯥꯟꯕꯗ ꯍꯥꯏꯖꯒꯦꯀꯣ, ꯑꯩꯒꯤ ꯀꯩꯅꯣꯗ, ꯋꯥꯠꯁꯑꯞꯇ ꯑꯗꯨꯃꯛ ꯂꯥꯛꯄꯤꯌꯣ꯫ ꯁꯨꯁꯤꯃꯥ ꯗꯦꯕꯤ, ꯁꯟꯗꯦꯒ ꯊꯔꯁꯗꯦꯒ ꯀꯃꯥꯏꯅ ꯇꯧꯒꯦ? ꯅꯨꯄꯥꯒꯤ ꯀꯔꯝꯕꯅꯣ, ꯅꯨꯄꯤꯒꯤ ꯀꯔꯝꯕꯅꯣ ꯍꯥꯏꯕꯤꯔꯛꯑꯣ, ꯁꯨꯁꯤꯃꯥ꯫ ꯍꯣ, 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 ꯍꯣ꯫ ꯍꯣ, ꯍꯣ, ꯍꯣ꯫ ꯚꯦꯂꯦꯟꯇꯥꯏꯟ꯫ ꯕꯤꯖꯤꯠ ꯉꯥꯉꯣꯝ, welcome back to my channel. ꯑꯣꯖꯥ, ꯅꯨꯄꯥꯒꯤꯅ ꯁꯒꯣꯜꯁꯦꯟ, ꯅꯨꯄꯤꯒꯤꯅ ꯅꯤꯡꯊꯧꯀꯥꯕ, ꯁꯤ ꯆꯥꯟꯅꯒꯗ꯭ꯔꯥ? ꯁꯒꯣꯜꯁꯦꯟ, ꯏꯔꯥꯏ, ꯊꯥꯡꯖ, ꯅꯣꯡꯃꯥꯏꯖꯤꯡ, ꯅꯤꯡꯊꯧꯀꯥꯕ꯫ ꯆꯥꯟꯅꯕ ꯈꯔ ꯋꯥꯠꯂꯦ, ꯆꯐꯨ ꯉꯥꯛꯇ ꯇꯥꯏ꯫ ꯍꯧꯖꯤꯛ ꯊꯥꯡꯖ ꯆꯞ ꯃꯥꯟꯅꯕꯁꯦ ꯐꯠꯇꯦ ꯍꯥꯏꯔꯤꯁꯦ, ꯍꯥꯏꯐꯦꯠꯇ ꯍꯥꯏꯕꯤꯔꯛꯑꯣ, ꯇꯥꯃꯣ꯫ ꯆꯐꯨ ꯉꯥꯛꯇ ꯇꯥꯕꯁꯦ ꯆꯐꯨ ꯑꯃ ꯀꯥꯏꯒꯅꯦꯕꯀꯣ꯫ ꯑꯗꯨꯅꯤ ꯑꯥꯔꯊꯁꯦ ꯁꯤ ꯑꯗꯨꯝ ꯂꯧꯕꯤꯔꯣ꯫ ꯍꯦꯟꯅ ꯗꯤꯇꯦꯜꯗꯨꯗꯤ ꯑꯩ ꯋꯥꯠꯁꯑꯞꯇ ꯂꯥꯛꯆꯔꯒꯦ, ꯋꯥꯠꯁꯑꯞꯇ ꯍꯪꯕꯤꯔꯛꯑꯣ ꯁꯨꯝ꯫ ꯅꯒꯔꯝ ꯀꯦꯁꯤꯡ, ꯁꯥꯔ, ꯌꯥꯗꯧꯕ ꯑꯣꯏꯔꯗꯤ ꯐꯦꯃꯤꯂꯤ ꯄꯨꯂꯞ ꯌꯥꯎꯍꯟꯕꯤꯔꯛꯑꯣ, ꯑꯃꯠꯇ ꯌꯦꯡꯒꯦ꯫ ꯀꯩꯅꯣ ꯇꯧꯋꯦ, ꯁꯤꯅꯒꯔꯝ, ꯑꯩ ꯀꯩꯅꯣꯗ ꯋꯥꯠꯁꯑꯞꯇ ꯊꯥꯖꯔꯛꯑꯒꯦ꯫ ꯐꯦꯃꯤꯂꯤꯁꯦ ꯁꯣꯝꯗ ꯑꯩꯒꯤ ꯑꯉꯥꯡ ꯃꯆꯥ ꯑꯄꯤꯛꯄꯗꯣ, ꯑꯗꯨ ꯁꯨꯝꯕ ꯈꯣꯠꯄ ꯈꯔ ꯇꯧꯔꯤꯀꯣ꯫ ꯑꯗꯨꯅ ꯑꯉꯥꯡ ꯃꯆꯥꯁꯨ ꯇꯨꯝꯈꯤꯕ, ꯑꯗꯨꯅꯅꯦ ꯐꯦꯃꯤꯂꯤ ꯁꯨꯗ꯭ꯔꯦ꯫ ꯐꯦꯃꯤꯂꯤ ꯁꯨꯕ ꯐꯣꯇꯣꯗꯣ ꯑꯣꯏꯅ ꯑꯩ ꯊꯥꯔꯛꯀꯦ ꯋꯥꯠꯁꯑꯞꯇꯀꯣ꯫ ꯁꯟꯖꯣꯏ ꯁꯣꯔꯥꯝ, ꯃꯤꯟꯅꯒ ꯃꯦꯠꯁꯀꯁꯦ ꯆꯥꯟꯅꯕ꯭ꯔꯣ? ꯑꯩ ꯔꯥꯁꯤ ꯍꯥꯏꯖꯕꯗꯨꯅꯦꯀꯣ꯫ ꯔꯥꯁꯤꯒꯤꯗꯤ ꯑꯩ ꯋꯥꯠꯁꯑꯞꯇ ꯂꯥꯛꯄꯤꯌꯣ, ꯋꯥꯠꯁꯑꯞꯇ ꯑꯣꯏꯅ ꯍꯪꯕꯤꯔꯛꯑꯣ ꯍꯥꯏꯕꯁꯦ꯫ ꯍꯧꯖꯤꯛ ꯀꯩꯅꯣꯗ ꯑꯉꯥꯟꯕꯗ ꯑꯗꯨꯁꯨ꯫ ꯑꯗꯨꯒ ꯑꯃꯇꯪꯗꯤ ꯔꯥꯁꯤ ꯃꯥꯟꯅꯕꯗꯤ ꯌꯥꯝ ꯐꯕꯅꯤꯀꯣ꯫ ꯁꯤꯃ ꯍꯥꯏꯖꯒꯦ꯫ ꯑꯗꯒꯤ ꯆꯤꯟꯊꯥꯡꯒ꯭ꯔꯝ ꯁꯥꯎꯔꯅꯨꯀꯣ, ꯋꯥꯆꯞꯇ ꯑꯩ ꯊꯥꯔꯛꯀꯦ, ꯑꯩꯒꯤ ꯅꯝꯕꯔꯁꯨ ꯂꯩꯔꯝꯒꯅꯤ ꯅꯉꯣꯟꯗ꯫ ꯁꯨꯁꯤꯃꯥ ꯗꯦꯕꯤ, ꯅꯨꯄꯥꯒꯤ ꯊꯔꯁꯗꯦ, ꯅꯨꯄꯤꯒꯤ ꯁꯟꯗꯦ, Thursday, Friday, Saturday, Sunday, Thursday, Friday, Saturday, Sunday. ꯐꯩ, ꯐꯩ, ꯄꯛꯅꯩ꯫ ꯁꯤꯁꯨ ꯄꯛꯅꯩ꯫ ꯑꯣꯀꯦ꯫ ꯑꯩꯈꯣꯏꯒꯤ ꯏꯆꯥꯅꯨꯄꯤ ꯑꯝꯇꯪ ꯌꯦꯡꯍꯜꯂꯛꯀꯦ꯫ ꯐꯦꯃꯤꯂꯤ ꯍꯥꯏꯗꯣ ꯑꯁꯤꯅ ꯑꯩꯒꯤ ꯏꯆꯦꯒꯤ ꯃꯆꯥꯅꯤ꯫ ꯃꯥꯇ ꯉꯥꯏꯔꯦ ꯍꯧꯖꯤꯛ ꯇꯨꯝꯗ꯭ꯔꯤꯁꯦ, ꯑꯇꯩꯗꯤ ꯂꯣꯏ ꯇꯨꯝꯈ꯭ꯔꯦ꯫ ꯌꯥꯝ ꯅꯣꯏꯕꯅꯦ꯫ ꯏꯁꯩ ꯑꯃ ꯁꯛꯑꯝꯃꯨꯗꯅ꯫ ꯀꯩ ꯏꯁꯩ ꯁꯛꯇꯣꯏꯅꯣ? ꯑꯝꯇ ꯁꯛꯑꯝꯃꯨ ꯂꯥꯎ꯫ ꯃ꯭ꯌꯨꯖꯤꯛ ꯊꯥꯗ꯭ꯔꯗꯤ ꯍꯩꯔꯣꯏꯗ꯫ ꯀꯥꯏꯗꯦꯁꯥ ꯍꯪꯕꯅꯦ꯫ ꯑꯣꯀꯦ꯫ ꯗꯥꯟꯁ ꯉꯥꯛ ꯇꯧꯕꯅ ꯑꯩ ꯉꯥꯛꯇꯪ ꯊꯥꯒꯦ꯫ ꯏꯁ꯫ ꯍꯥ? ꯃ꯭ꯌꯨꯖꯤꯛ ꯊꯥꯔꯁꯨ, ꯂꯧꯊꯣꯛꯑꯁꯨ꯫ ꯕ꯭ꯂꯨꯇꯨꯠ ꯂꯧꯊꯣꯔꯛꯀꯦ꯫ ꯅꯨꯄꯥꯒꯤ ꯁꯟꯗꯦ, ꯅꯨꯄꯤꯒꯤ ꯃꯟꯗꯦ꯫ ꯃꯗꯨ ꯐꯩ, ꯄꯛꯅꯩ꯫ ꯍꯔꯤꯄ꯭ꯔꯤꯌꯥ ꯑꯣꯀ꯭ꯔꯝ, ꯄꯛꯅꯩ꯫ ꯇꯥꯃꯣꯒꯤ ꯋꯥꯆꯞ ꯅꯝꯕꯔ ꯈꯪꯗꯦ, ꯇꯥꯃꯣ꯫ ꯑꯣꯀꯦ, ꯑꯩꯒꯤ ꯋꯥꯆꯞ ꯅꯝꯕꯔ ꯍꯥꯏꯖꯔꯛꯀꯦ꯫ ꯑꯩ ꯂꯥꯏꯚ ꯈꯨꯗꯤꯡꯒꯤꯗꯤ ꯑꯗꯨꯝ ꯍꯥꯏꯖꯈꯤꯕꯅꯦ꯫ 7005983396꯫ ꯑꯃꯨꯛ ꯍꯥꯏꯔꯛꯀꯦ, 7005983396꯫ ꯕꯤꯖꯤꯠ ꯉꯥꯉꯣꯝ, ꯃꯁꯛ ꯆꯞ ꯃꯥꯟꯅꯩ꯫ ꯀꯩ ꯍꯥꯏꯅꯣ? ꯕꯤꯖꯤꯠꯀꯤ ꯉꯁꯥꯏ ꯃꯦꯁꯦꯖꯇꯨ ꯀꯔꯤꯅꯣ? ꯕꯤꯖꯤꯠꯀꯤ ꯉꯁꯥꯏ ꯃꯦꯁꯦꯖꯇꯨ ꯁꯃꯁꯦ ꯅꯨꯄꯤꯒꯤ ꯅꯤꯡꯊꯧꯀꯥꯕ꯫ ꯁꯃꯁꯦ ꯏꯔꯥꯏ ꯊꯥꯡꯖ ꯅꯤꯡꯊꯧꯀꯥꯕ꯫ ꯆꯐꯨ ꯉꯥꯛꯇ ꯇꯥꯏ ꯍꯥꯏꯈꯤꯕꯅꯦ꯫ ꯑꯣꯀꯦ꯫ ꯔꯤꯁꯤꯃꯤ꯫ ꯕ꯭ꯔꯣ, ꯅꯨꯄꯥꯒꯤꯅ ꯇ꯭ꯌꯨꯁꯗꯦꯅꯦ, ꯅꯨꯄꯤꯒꯤꯅ ꯁꯟꯗꯦ꯫ Tuesday, Wednesday, Thursday, Friday, Saturday, Sunday. ꯑꯗꯨꯃ ꯄꯛꯅꯩ, ꯆꯐꯨ ꯏꯋꯥꯟ ꯇꯥꯏ ꯔꯤꯁꯤꯃꯤꯒꯤꯁꯦ꯫ ꯔꯣꯃꯦꯟ ꯅꯥꯡꯃꯩꯔꯥꯛꯄꯝ, ꯕ꯭ꯔꯣ, ꯑꯩꯒꯤꯗꯤ ꯁꯦꯇꯔꯗꯦ, ꯑꯗꯨꯒ ꯅꯨꯄꯤꯒꯤꯅ ꯊꯔꯁꯗꯦ꯫ Saturday, Sunday, Monday, Tuesday, Thursday. ꯅꯨꯄꯤꯒꯤ ꯊꯔꯁꯗꯦ ꯍꯥꯏꯕꯀꯣ꯫ ꯄꯛꯅꯩ, ꯑꯗꯨꯁꯨ ꯄꯛꯅꯩ, ꯆꯐꯨ ꯏꯋꯥꯟ ꯇꯥꯏ, ꯑꯗꯨꯁꯨ ꯐꯩ꯫ ꯔꯣꯃꯦꯅꯥ ꯃꯥꯏꯔꯛꯄꯝꯒꯤꯁꯨ ꯑꯗꯨꯃꯛ ꯐꯩ꯫ ꯑꯣꯀꯦ, ꯑꯩꯒꯤ ꯅꯝꯕꯔꯗꯣ ꯃꯌꯥꯝ ꯏꯁꯤꯟꯕꯤꯍꯧꯔꯕ ꯅꯠꯇ꯭ꯔꯣ? ꯑꯗꯨꯅ ꯑꯇꯩ ꯀꯩꯅꯣꯁꯤꯡꯗꯨꯗꯤ ꯀꯃꯦꯟꯗ ꯁꯨꯝ ꯂꯥꯛꯄꯤꯔꯣ, ꯀꯩꯅꯣꯗ, ꯋꯥꯆꯞꯇ ꯂꯥꯛꯄꯤꯔꯣ꯫ ꯑꯗꯨꯅ ꯑꯩꯒꯤ ꯍꯥꯡꯂꯕ ꯊꯃꯣꯏ ꯑꯇꯤꯌꯥ꯫ ꯌꯦꯡꯁꯤꯟꯅꯗꯅ꯫ ꯑꯣꯀꯦ, ꯑꯣꯖꯥꯒꯤ ꯏꯆꯥ ꯅꯨꯄꯥꯗꯣ ꯃꯁꯥ ꯌꯥꯝꯅ ꯐꯩ, ꯃꯁꯥ ꯌꯥꯝꯅ ꯐꯩ꯫ ꯀꯩ ꯀꯩ ꯄꯤꯖꯒꯦ? ꯏꯆꯥꯅꯤꯄꯥ ꯑꯇꯣꯝꯕꯗꯣ ꯃꯁꯥ ꯈꯔ ꯐꯕꯅꯦ, ꯑꯗꯨꯒ ꯑꯍꯟꯗꯨꯅ ꯑꯃꯨꯛ ꯈꯤꯇꯪ ꯃꯁꯥ ꯐꯕ ꯈꯔ ꯋꯥꯠꯄꯅꯦ꯫ ꯁꯨꯝ ꯆꯨꯝꯅ ꯕꯦꯂꯦꯟꯁ ꯗꯥꯏꯠ ꯂꯩꯔꯤꯁꯤꯡꯗꯣ ꯈꯔ ꯄꯤꯖꯕ ꯉꯥꯛꯇꯅꯤꯗ꯫ ꯑꯗꯨꯒ ꯄ꯭ꯔꯦꯒꯅꯦꯟ ꯑꯣꯏꯔꯤ ꯃꯇꯝꯗ ꯃꯄꯨꯡ ꯑꯣꯏꯅ ꯁꯪꯒꯣꯝ ꯀꯣ, ꯑꯗꯨꯒ ꯑꯩꯈꯣꯏꯒꯤ ꯀꯩꯅꯣꯁꯦ, ꯑꯦꯄꯜ ꯈꯔꯁꯨ ꯄꯤꯖꯕ ꯐꯩ꯫ ꯃꯄꯨꯡ ꯑꯣꯏꯅ ꯑꯩꯈꯣꯏꯒꯤ ꯒ꯭ꯔꯤꯟ ꯑꯦꯄꯜꯅ ꯁꯦꯝꯕ ꯁ꯭ꯇꯦꯝ ꯁꯦꯜꯒꯤ ꯑꯩꯅ ꯍꯤꯗꯥꯛ ꯈꯔ ꯁꯨꯝ ꯊꯥꯖꯔꯤꯗꯣ, ꯑꯗꯨꯗꯣ ꯄ꯭ꯔꯦꯒꯅꯦꯟ ꯑꯣꯏꯔꯤ ꯃꯇꯝꯗ ꯄꯤꯖꯕꯁꯦ ꯌꯥꯝ ꯐꯩꯌꯦꯕ꯫ ꯕ꯭ꯔꯦꯟꯁꯨ ꯐꯒꯅꯤ, ꯑꯗꯨꯒ ꯑꯉꯥꯡꯁꯨ ꯃꯁꯛ ꯃꯆꯨ ꯂꯣꯏ ꯐꯖꯒꯅꯤ ꯀꯣ, ꯃꯁꯥ ꯐꯒꯅꯤ꯫ ꯁꯤꯅꯤ꯫ ꯑꯗꯨꯒ ꯃꯣꯅꯤꯀꯥ ꯈꯣꯏꯔꯣꯝ, ꯅꯨꯄꯥꯒꯤ ꯇ꯭ꯌꯨꯁꯗꯦ, ꯅꯨꯄꯤꯒꯤ ꯋꯦꯅꯁꯗꯦ ꯀꯣ꯫ ꯅꯨꯄꯥꯒꯤ ꯇ꯭ꯌꯨꯁꯗꯦ, ꯅꯨꯄꯤꯒꯤ ꯋꯦꯅꯁꯗꯦ꯫ ꯇ꯭ꯌꯨꯁꯗꯦ, ꯋꯦꯅꯁꯗꯦ ꯐꯩ, ꯑꯗꯨꯗꯤ ꯌꯥꯝ ꯐꯩ꯫ ꯀꯛꯈ꯭ꯔꯦ꯫ ꯑꯗꯨꯒ ꯑꯥꯔꯇꯤꯁ ꯅꯤꯡꯊꯧꯖꯝ ꯏ, ꯃꯪꯂꯦꯝꯕ ꯑꯀꯣꯏꯖꯝ, ꯑꯩꯒꯤꯗꯤ ꯍꯥꯏꯕꯤꯗ꯭ꯔꯦ꯫ ꯀꯩꯒꯤꯅꯣ? ꯑꯃꯨꯛꯇꯪ ꯏꯕꯤꯔꯛꯑꯣ, ꯑꯩꯅ ꯎꯍꯧꯗꯕꯒꯤꯅꯤꯀꯣ꯫ ꯑꯩꯅ ꯎꯕ ꯃꯈꯩꯗꯤ ꯂꯣꯏꯅ ꯍꯥꯏꯖꯔꯛꯄꯅꯦ꯫ ꯑꯃꯨꯛꯇꯪ ꯏꯕꯤꯔꯛꯑꯣ꯫ ꯑꯩꯉꯣꯟꯗ ꯃꯦꯁꯦꯖꯇꯤ ꯊꯥꯔꯛꯈ꯭ꯔꯒ ꯑꯩꯉꯣꯟꯗ ꯌꯧꯔꯛꯇꯕꯁꯨ ꯍꯦꯛ ꯌꯥꯎꯋꯦꯕ꯫ ꯀꯃꯥꯏꯅ ꯇꯧꯔꯤꯅꯣ ꯈꯪꯗꯦ꯫ ꯑꯩ ꯉꯥꯏꯖꯒꯦ ꯃꯌꯥꯝꯒꯤ ꯃꯦꯁꯦꯖꯁꯤꯀꯣ꯫ ꯃꯦꯁꯦꯖ ꯏꯔꯒ ꯀꯛꯄꯁꯤ ꯐꯠꯇꯦ, ꯀꯛꯄꯤꯒꯅꯣ꯫ ꯃꯪꯂꯦꯝꯕꯒꯤꯗꯣ ꯑꯃꯨꯛꯇꯪ ꯏꯕꯤꯔꯛꯑꯣ꯫ ꯃꯪꯂꯦꯝꯕ ꯑꯀꯣꯏꯖꯝꯒꯤꯁꯤ ꯃꯦꯁꯦꯖꯁꯦ ꯑꯩ ꯉꯥꯏꯖꯒꯦ꯫ Thanks. Okay, welcome, Monica Khoirom. Okay. Okay, ꯃꯈꯥ ꯇꯥꯕ message. Chain Smoker. Okay, nice name. ꯅꯨꯄꯥꯅ ꯁꯟꯗꯦ, ꯅꯨꯄꯤꯅ ꯇ꯭ꯌꯨꯁꯗꯦ꯫ Sunday, Monday, Tuesday, Sunday, Monday, Tuesday. ꯈꯤꯇꯪ ꯄꯛꯅꯕ ꯋꯥꯠꯂꯤꯀꯣ, ꯍꯥꯏꯕ ꯇꯥꯏ꯫ ꯍꯦꯟꯁꯅꯥ ꯅꯥꯎꯔꯦꯝ, ꯀꯩꯁꯥꯝꯒꯤ ꯌꯦꯛꯁꯦ ꯈꯪꯅꯤꯡꯉꯤ꯫ ꯀꯩꯁꯥꯝ, ꯀꯩꯁꯥꯝ, ꯑꯩ ꯀꯥꯎꯔꯦ꯫ ꯀꯩꯅꯣꯗ ꯂꯥꯛꯄꯤꯔꯣꯀꯣ꯫ ꯋꯥꯆꯞꯇ ꯂꯥꯛꯄꯤꯔꯣ꯫ ꯑꯩ ꯋꯥꯆꯞꯇ ꯀꯣꯟꯅ ꯈꯨꯝꯖꯔꯛꯑꯒꯦ꯫ ꯑꯗꯨꯃ ꯂꯣꯏꯅ ꯕꯥꯏ ꯍꯥꯔꯠ ꯇꯧꯕꯁꯤ ꯈꯔ ꯋꯥꯕꯅꯤꯅ ꯑꯩꯉꯣꯟꯗꯀꯣ꯫ ꯑꯗꯨꯃꯗꯤ ꯂꯥꯏꯔꯤꯛꯇꯤ ꯌꯦꯡꯉ ꯁꯨꯝ ꯍꯥꯏꯖꯔꯛꯑꯒꯦ꯫ ꯋꯥꯆꯞꯇ ꯂꯥꯛꯄꯤꯔꯣ꯫ ꯑꯗꯒꯤ ꯃꯪꯂꯦꯝꯕ ꯑꯀꯣꯏꯖꯝ, my mom wife's, okay, my Monday ꯍꯥꯏꯕ ꯋꯥꯏꯐꯀꯤ ꯋꯦꯅꯁꯗꯦ, ꯃꯟꯗꯦ, ꯇ꯭ꯌꯨꯁꯗꯦ, ꯋꯦꯅꯁꯗꯦ꯫ ꯈꯤꯇꯪ ꯄꯛꯅꯕ ꯋꯥꯠꯂꯤꯀꯣ, ꯈꯥꯕꯩ ꯇꯥꯏ ꯑꯗꯨꯁꯨ꯫ ꯈꯥꯕꯩꯅ ꯑꯌꯥꯝꯕ ꯂꯥꯛꯑꯦ ꯉꯁꯤꯁꯦ꯫ ꯍꯦꯟꯁꯅꯥ ꯅꯥꯎꯔꯦꯝ, thank you ꯑꯣꯖꯥ꯫ Okay, welcome. Okay. ꯌꯥꯝ ꯀꯨꯏꯅ ꯀꯨꯏꯅ ꯌꯦꯡꯕꯤꯔꯝꯗ꯭ꯔꯦ ꯉꯁꯤꯒꯤ ꯂꯥꯏꯚꯁꯦ꯫ ꯅꯨꯡꯉꯥꯏꯇꯕ ꯃꯥꯜꯂꯦ꯫ ꯑꯩꯅꯁꯨ ꯑꯗꯨꯕꯨ ꯁꯨꯝ ꯆꯍꯤ ꯑꯃ ꯃꯄꯨꯡ ꯐꯥꯕꯒꯤ ꯁꯨꯝ ꯃꯌꯥꯝ ꯎꯅꯖꯕꯅꯤꯀꯣ꯫ ꯉꯁꯥꯏ ꯍꯥꯏꯖꯕꯗꯨꯅꯤ, ꯄꯤꯀꯦꯁꯦ ꯃꯌꯥꯝꯒꯤ ꯁꯦꯕꯥ ꯇꯧꯖꯔꯛꯄ, ꯃꯌꯥꯝꯒꯤ ꯊꯧꯒꯜ ꯇꯧꯖꯔꯛꯄ ꯆꯍꯤ ꯑꯃ ꯃꯄꯨꯡ ꯐꯥꯖꯔꯛꯑꯦ꯫ ꯁꯤ ꯐꯥꯎꯕꯁꯤꯗ ꯃꯌꯥꯝꯅ ꯅꯨꯡꯁꯤꯕꯤꯔꯤꯕꯁꯤ ꯑꯆꯧꯕ ꯂꯃꯟ ꯑꯃ ꯇꯣꯟꯁꯤꯟꯖꯔꯦ꯫ ꯁꯤꯁꯨ ꯍꯥꯏꯖꯅꯤꯡꯕ, ꯑꯗꯨꯒ ꯁꯨꯝ ꯃꯌꯥꯝꯅ ꯃꯈꯥ ꯇꯥꯅ ꯁꯞꯄꯣꯔꯠ ꯇꯧꯕꯤꯌꯨ ꯍꯥꯏꯕꯁꯤꯁꯨ ꯍꯥꯏꯖꯅꯤꯡꯕ꯫ ꯑꯗꯨꯅꯅꯦ꯫ ꯑꯦꯂꯤꯁ ꯆꯅꯨ, ꯀꯀꯥ, ꯅꯨꯄꯥ ꯐ꯭ꯔꯥꯏꯗꯦ, ꯅꯨꯄꯤ Tuesday. Friday, Saturday, Sunday, Monday, Tuesday. Friday, Saturday, Sunday, Monday, Tuesday. ꯆꯐꯨ ꯉꯥꯛꯇ ꯇꯥꯏ, ꯄꯛꯅꯗꯦꯀꯣ꯫ ꯑꯗꯨ ꯔꯥꯁꯤ ꯄꯛꯅꯕ꯭ꯔꯁꯨ ꯌꯦꯡꯁꯤ꯫ ꯔꯥꯁꯤꯗ ꯄꯛꯅꯔꯝꯃꯗꯤ ꯈꯔ ꯐ ꯆꯦꯟ ꯁ꯭ꯃꯣꯀꯔ, ꯅꯨꯄꯥꯅ ꯊꯧꯕꯥꯜ, ꯅꯨꯄꯤꯅ ꯄꯣꯏꯅꯨ꯫ ꯊꯥꯒꯤꯗꯤ ꯊꯣꯏꯗꯣꯛꯇꯦꯀꯣ, ꯅꯨꯃꯤꯠꯇꯨꯅꯦ ꯈ꯭ꯋꯥꯏ ꯃꯔꯨꯗꯤ, ꯅꯨꯃꯤꯠꯀꯤ ꯔꯥꯁꯤꯒ꯫ ꯑꯣꯀꯦ꯫ ꯁꯟꯖꯣꯏ ꯁꯣꯔꯥꯝ, ꯋꯦꯅꯁꯗꯦꯒ ꯐ꯭ꯔꯥꯏꯗꯦꯒ ꯆꯥꯟꯅꯕ꯭ꯔꯣ? ꯅꯨꯄꯥꯒꯤ ꯀꯔꯝꯕꯅꯣ, ꯅꯨꯄꯤ ꯀꯔꯝꯕꯅꯣ ꯍꯥꯏꯕꯤꯔꯣ꯫ ꯁꯤꯟꯗꯥꯒ꯭ꯔꯝ ꯁꯥꯔ, ꯀꯩꯅꯣ ꯁꯤꯁꯤꯒꯤ ꯅꯨꯃꯤꯠ ꯍꯥꯏꯅꯔꯒ ꯂꯩꯅꯔꯤꯁꯦ꯫ ꯄꯥꯈꯪ ꯂꯩꯁꯥꯕꯤꯒꯤ ꯄꯛꯅ ꯄꯛꯅꯗꯕ ꯍꯌꯦꯡ ꯑꯗꯨꯒꯤꯅꯤꯗ, ꯃꯣꯏ ꯂꯩꯃꯤꯟꯅꯕ ꯃꯇꯝꯒꯤ꯫ ꯂꯣꯌꯥ ꯀꯣꯏꯖꯝ, ꯑꯃꯨꯛꯇ ꯍꯥꯏꯕꯤꯔꯛꯑꯣ, ꯀꯔꯝꯕꯅꯣ ꯂꯣꯌꯥꯒꯤꯁꯦ? ꯆꯦꯟ ꯁ꯭ꯃꯣꯀꯔ, ꯔꯥꯁꯤꯗꯤ ꯀꯨꯝꯕꯒ ꯀꯩꯅꯥꯒ꯫ ꯋꯥꯠꯁꯑꯞꯇ ꯂꯥꯛꯄꯤꯔꯣꯀꯣ ꯔꯥꯁꯤꯁꯦ꯫ ꯑꯥꯔꯇꯤꯁ ꯅꯤꯡꯊꯧꯖꯝ, ꯇꯥꯃꯣ ꯑꯩꯒꯤ ꯀꯥꯟꯊꯣꯛꯈ꯭ꯔꯦ꯫ ꯑꯥꯔꯇꯤꯁꯀꯤ ꯑꯩ ꯈꯨꯝꯖꯈꯤꯕ ꯃꯥꯜꯂꯦꯗ, ꯑꯥꯔꯇꯤꯁꯀꯤꯁꯦ꯫ ꯀꯔꯝꯕ ꯃꯦꯁꯦꯖꯅꯣ ꯑꯝꯇꯪ? ꯅꯨꯄꯥꯒꯤ ꯔꯥꯁꯤꯅ ꯁꯤꯡꯍ, ꯅꯨꯄꯤꯒꯤꯅ ꯕ꯭ꯔꯤꯁꯅꯦ, ꯑꯝꯇ ꯍꯥꯏꯕꯤꯔꯣ꯫ ꯑꯦꯂꯤꯁ, ꯀꯩꯅꯣꯗ ꯂꯥꯛꯄꯤꯌꯨꯀꯣ, ꯑꯩ ꯋꯥꯠꯁꯑꯞꯇ ꯂꯥꯛꯄꯤꯌꯨ, ꯉꯁꯥꯏ ꯍꯥꯏꯖꯕꯗꯣ ꯀꯩꯅꯣꯒꯤ ꯑꯣꯏꯅꯗꯤ, ꯔꯥꯁꯤꯒꯤ ꯑꯣꯏꯅꯗꯤ, ꯔꯥꯁꯤꯒꯤ ꯄꯛꯅ ꯄꯛꯅꯗꯕꯁꯦ, ꯁꯤꯒꯨꯝꯕꯒꯤ ꯑꯣꯏꯔꯒꯗꯤ ꯃꯄꯨꯡ ꯑꯣꯏꯅ ꯀꯩꯅꯣꯗ ꯑꯗꯨꯝ ꯂꯥꯛꯄꯤꯔꯣ꯫ ꯑꯩꯈꯣꯏꯒꯤ ꯋꯥꯠꯁꯑꯞꯇ, ꯑꯩꯒꯤ ꯋꯥꯠꯁꯑꯞꯇ, ꯑꯩ PK channel, PK subscriber group ꯍꯥꯏꯅ ꯆꯦꯅꯦꯜ, ꯑꯩꯈꯣꯏꯒꯤ ꯋꯥꯠꯁꯑꯞ ꯒ꯭ꯔꯨꯞ ꯑꯃꯁꯨ ꯂꯩ꯫ ꯑꯗꯨꯁꯨ ꯃꯌꯥꯝ ꯌꯥꯎꯕꯤꯅꯤꯡꯗ꯭ꯔꯁꯨ ꯑꯗꯨꯝ ꯃꯌꯥꯝ ꯖꯣꯏꯟ ꯇꯧꯕꯤꯔꯛꯑꯣ ꯀꯣ꯫ RK ꯌꯦꯛꯁꯦ ꯈꯪꯅꯤꯡꯉꯤ꯫ RKꯒꯤꯗꯤ ꯂꯩꯇꯦꯀꯣ, ꯃꯥꯒꯤꯗꯤ ꯌꯦꯛꯇꯤ ꯌꯥꯎꯗꯕꯅꯦ, ꯏꯌꯥ ꯌꯥꯕꯅꯦ ꯃꯥꯒꯤꯗꯤ꯫ ꯁꯨꯁꯤꯃꯥ꯫ ꯁꯟꯖꯣꯏ ꯁꯣꯔꯥꯝ, ꯅꯨꯄꯥꯒꯤꯅ ꯋꯦꯅꯁꯗꯦ, ꯅꯨꯄꯤꯒꯤꯅ ꯐ꯭ꯔꯥꯏꯗꯦ꯫ ꯑꯣꯀꯦ꯫ ꯋꯦꯅꯁꯗꯦ, ꯊꯔꯁꯗꯦ, ꯐ꯭ꯔꯥꯏꯗꯦ꯫ ꯈꯥꯕꯩ ꯇꯥꯏ, ꯈꯤꯇꯪ ꯄꯛꯅꯕ ꯋꯥꯠꯂꯦꯀꯣ꯫ ꯈꯥꯕꯩ ꯇꯥꯏ ꯑꯗꯨꯅ꯫ ꯑꯣꯀꯦ꯫ ꯑꯗꯨꯗꯤ ꯃꯌꯥꯝ ꯂꯣꯏꯁꯤꯟꯕꯒꯤ ꯇꯥꯟꯖꯥ ꯌꯧꯔꯁꯤꯔꯥ? ꯃꯤꯅꯤꯠ 40ꯃꯨꯛꯇꯤ ꯑꯩ ꯂꯥꯏꯚ ꯊꯥꯖꯔꯦ꯫ ꯌꯥꯝ ꯀꯨꯏꯅꯁꯨ ꯊꯥꯖꯅꯤꯡꯗ꯭ꯔꯦ꯫ ꯑꯗꯨꯅ ꯑꯔꯣꯏꯕ ꯑꯣꯏꯅ ꯑꯩ ꯃꯤꯅꯤꯠ ꯑꯃꯇꯪ ꯃꯌꯥꯝꯒꯤ ꯃꯦꯁꯦꯖ ꯉꯥꯏꯖꯒꯦ꯫ ꯇꯥꯃꯣ, ꯑꯩꯒꯤꯁꯦ ꯑꯗꯨꯝ ꯀꯥꯟꯕ ꯇꯥꯟꯖꯥ ꯑꯣꯏꯔꯦ꯫ ꯂꯣꯌꯥꯒꯤꯁꯦ ꯉꯁꯥꯏ ꯑꯩꯅ ꯑꯃ ꯑꯃꯨꯛꯇ ꯍꯥꯏꯕꯤꯔꯛꯑꯣꯅ ꯍꯥꯏꯕꯗꯣ, ꯑꯗꯨꯒꯤ ꯃꯈꯥꯗ ꯍꯧꯖꯤꯛ ꯐꯪꯉꯤꯁꯤꯕ ꯃꯦꯁꯦꯖꯁꯤ ꯈꯛ ꯐꯪꯉꯦ, ꯑꯇꯩ ꯐꯪꯗ꯭ꯔꯦꯕ꯫ ꯀꯃꯥꯏꯅ ꯇꯧꯔꯤꯖꯥꯠꯅꯣ ꯂꯣꯌꯥꯒꯤꯁꯦ? ꯑꯃꯨꯛꯇꯪꯗꯤ ꯏꯕꯤꯔꯛꯑꯣꯅꯦ꯫ ꯇꯁꯦꯡꯅ ꯑꯩ ꯐꯪꯗꯕꯩꯅꯤꯀꯣ ꯃꯦꯁꯦꯖꯁꯦ꯫ ꯍꯦꯟꯁꯅꯥ ꯅꯥꯎꯔꯦꯝ, ꯑꯔꯣꯏꯕ ꯑꯣꯏꯅ ꯐꯣꯟ ꯅꯝꯕꯔ ꯍꯥꯏꯕꯤꯔꯝꯃꯨ꯫ ꯑꯣꯀꯦ, ꯐꯣꯟ ꯅꯝꯕꯔ ꯑꯩ ꯉꯁꯥꯏꯁꯨ ꯍꯥꯏꯖꯈ꯭ꯔꯕꯅꯦ, ꯑꯃꯨꯛꯀ ꯍꯥꯏꯖꯔꯛꯀꯦ꯫ 7005983396꯫ ꯑꯃꯨꯛꯀ ꯍꯥꯏꯖꯔꯛꯀꯦ, 7005983396꯫ ꯁꯤꯗ ꯁꯨꯝ ꯔꯥꯁꯤꯒꯤꯒꯨꯝꯕ ꯑꯍꯦꯟꯕ ꯀꯩꯅꯣꯁꯤꯡꯗꯣ ꯍꯪꯕꯤꯅꯤꯡꯕ ꯂꯩꯕꯁꯤꯡꯗꯣ ꯁꯨꯝ ꯍꯪꯕꯤꯔꯣ꯫ ꯑꯗꯨꯒ ꯑꯩꯅ ꯍꯦꯛ ꯊꯥꯔꯛꯄꯒ ꯑꯩꯅ ꯃꯇꯝ ꯆꯥꯅ ꯔꯤꯄ꯭ꯂꯥꯏ ꯄꯤꯔꯛꯄ ꯉꯝꯗ꯭ꯔꯒꯁꯨ ꯁꯣꯏꯗꯅꯃꯛꯀꯤ ꯃꯦꯁꯦꯖ ꯑꯣꯏꯅ ꯂꯩꯔꯝꯃꯒꯗꯤ ꯊꯦꯡꯕ ꯑꯣꯔ ꯉꯟꯕ ꯑꯩ ꯃꯦꯁꯦꯖ ꯑꯗꯨꯝ ꯄꯤꯖꯔꯛꯀꯅꯤ ꯍꯥꯏꯕꯁꯤ ꯑꯗꯨꯝ ꯊꯝꯖꯒꯦꯀꯣ꯫ ꯑꯗꯨꯅꯦ, ꯅꯝꯕꯔꯗꯨ ꯌꯥꯕꯤꯔꯝꯃꯅꯤꯅ ꯈꯟꯖꯩ꯫ ꯑꯗꯨꯅ ꯑꯩ ꯀꯩꯅꯣꯁꯦ, ꯂꯣꯌꯥꯒꯤ ꯃꯦꯁꯦꯖꯇꯨꯗꯪ ꯑꯩ ꯄꯥꯖꯔꯝꯒꯦ ꯈꯟꯕꯅꯦ, ꯑꯗꯨꯕꯨ ꯑꯃꯨꯛ ꯂꯥꯛꯇ꯭ꯔꯦ꯫ ꯂꯣꯌꯥ, ꯑꯩꯒꯤ ꯋꯥꯆꯞꯇ ꯑꯗꯨꯝ ꯂꯥꯛꯄꯤꯔꯒꯁꯨ ꯌꯥꯅꯤꯀꯣ, ꯋꯥꯆꯞꯇ ꯂꯥꯛꯄꯤꯌꯣ꯫ ꯃꯤꯅꯤꯠ 3ꯇꯪ ꯊꯝꯖꯒꯦ, ꯃꯤꯅꯤꯠ 45 ꯄꯨꯔꯥ ꯑꯩ ꯂꯥꯏꯚ ꯊꯥꯖꯔꯒꯦ꯫ ꯃꯤꯅꯤꯠ 3ꯁꯤꯗ ꯃꯌꯥꯝꯒ ꯎꯅꯕ ꯌꯥꯕ ꯀꯩꯅꯣꯁꯤꯡ ꯑꯗꯨꯝ ꯊꯝꯃꯁꯦ, ꯃꯦꯁꯦꯖ ꯀꯥꯟꯈꯤꯕ ꯈꯣꯠꯈꯤꯕ ꯌꯥꯎꯕꯅꯤꯅ꯫ Thank you, ꯑꯣꯖꯥ꯫ ꯑꯣꯀꯦ, welcome. Okay, ꯑꯗꯨꯅ ꯑꯔꯣꯏꯕ ꯑꯣꯏꯅ ꯑꯩꯅ ꯊꯝꯖꯅꯤꯡꯕꯗꯤ, ꯃꯦꯁꯦꯖ ꯑꯃ ꯂꯥꯛꯑꯦ꯫ ꯅꯨꯄꯥ, ꯂꯧꯔꯦꯝꯕꯝ ꯕꯤꯟ, ꯅꯨꯄꯥꯅ ꯁꯇꯔꯗꯦ, ꯅꯨꯄꯤꯅ ꯋꯦꯅꯁꯗꯦ, ꯁꯇꯔꯗꯦ, ꯁꯟꯗꯦ, ꯃꯟꯗꯦ, ꯇ꯭ꯌꯨꯁꯗꯦ, ꯋꯦꯅꯁꯗꯦ꯫ ꯄꯛꯅꯕ ꯈꯔ ꯋꯥꯠꯂꯦ꯫ ꯑꯗꯨꯅ PK ꯆꯦꯅꯦꯜꯕꯨ ꯃꯈꯥ ꯇꯥꯅ ꯅꯨꯡꯁꯤꯕꯤꯌꯨ, ꯁꯕꯁꯀ꯭ꯔꯥꯏꯕ ꯇꯧꯕ ꯂꯦꯞꯄꯤꯒꯅꯨ, ꯁꯞꯄꯣꯔꯠ ꯇꯧꯕꯤꯌꯨ, ꯂꯥꯏꯛ, ꯁꯤꯌꯔ ꯈꯔ ꯇꯧꯕꯤꯀꯣ꯫ ꯑꯗ ꯑꯩꯅꯁꯨ ꯃꯌꯥꯝꯒꯤ ꯀꯥꯟꯅꯒꯗꯕ, ꯃꯌꯥꯝꯅ ꯄꯥꯝꯒꯗꯕ ꯇꯣꯄꯤꯛꯁꯤꯡꯗꯣ ꯃꯊꯪ ꯃꯊꯪ ꯑꯗꯨꯃꯛ ꯑꯩ ꯆꯠꯊꯖꯔꯛꯈꯤꯒꯦ ꯍꯥꯏꯕꯁꯤ ꯊꯝꯖꯒꯦ꯫ ꯃꯌꯥꯝꯒꯤ ꯁꯍꯌꯣꯒ ꯌꯥꯎꯗꯅ, ꯃꯌꯥꯝꯅ ꯅꯨꯡꯁꯤꯕꯤꯗꯅ ꯑꯩꯅ ꯁꯤꯒꯤ ꯊꯥꯛꯇ ꯌꯧꯕꯁꯤ ꯉꯝꯃꯣꯏꯀꯣ꯫ ꯑꯗꯨꯅ ꯑꯗꯨꯝ ꯃꯌꯥꯝꯅ ꯃꯈꯥ ꯇꯥꯅ ꯑꯗꯨꯃꯛ ꯁꯞꯄꯣꯔꯠ ꯇꯧꯃꯤꯟꯅꯈꯤꯁꯤ꯫ ꯑꯩꯁꯨ ꯃꯌꯥꯝꯒꯤ ꯁꯦꯕꯥ ꯑꯗꯨꯃꯛ ꯇꯧꯕ ꯉꯝꯖꯈꯤꯒꯦ꯫ ꯁꯤꯅꯤ ꯉꯁꯤꯒꯤ ꯑꯩꯒꯤ ꯆꯍꯤ ꯑꯃ ꯃꯄꯨꯡ ꯐꯥꯔꯛꯄꯒꯤ ꯑꯩꯅ ꯃꯌꯥꯝꯗ ꯅꯤꯖꯔꯤꯕ ꯑꯃꯗꯤ ꯃꯌꯥꯝꯗ ꯊꯝꯖꯅꯤꯡꯕꯁꯤꯡꯁꯦ꯫ ꯁꯟꯖꯣꯏ ꯆꯣꯔꯥꯝ, ꯑꯗꯣ ꯔꯥꯁꯤꯗꯣ ꯆꯥꯟꯅꯕ꯭ꯔꯣ ꯃꯦꯠꯁꯀ ꯃꯤꯅꯒꯗꯣ? ꯑꯩ ꯋꯥꯆꯞꯇ ꯍꯥꯏꯅꯔꯁꯤ ꯍꯥꯏꯖꯕꯅꯤꯀꯣ, ꯑꯗꯨ ꯋꯥꯔꯧꯕꯤꯔꯣꯏ꯫ ꯕ꯭ꯔꯣ, ꯋꯥꯆꯞꯇ ꯃꯦꯁꯦꯖ ꯊꯥꯈ꯭ꯔꯕꯅꯦ, ꯍꯣꯔꯦꯟ ꯃꯔꯣꯟ ꯍꯥꯏꯕꯤꯔꯛꯑꯣ꯫ ꯑꯣꯀꯦ, ꯍꯥꯏꯖꯔꯛꯀꯦ, ꯔꯤꯁꯤꯃꯤ꯫ ꯅꯨꯄꯥꯅ ꯋꯦꯅꯁꯗꯦ, ꯅꯨꯄꯤꯅ ꯁꯟꯗꯦ꯫ ꯋꯦꯅꯁꯗꯦ, ꯊꯔꯁꯗꯦ, ꯐ꯭ꯔꯥꯏꯗꯦ, ꯁꯦꯇꯔꯗꯦ, ꯁꯟꯗꯦ꯫ ꯆꯥꯟꯅꯗꯦ꯫ ꯖꯤꯟꯗꯒ꯭ꯔꯝ, bye bye, sir. Okay, bye bye, good night, ꯖꯤꯟꯗꯒ꯭ꯔꯝ꯫ Okay. ꯋꯥ ꯑꯃꯇ ꯍꯥꯏꯖꯒꯦ, ꯅꯔꯖꯤꯠ ꯉꯥꯉꯣꯝ ꯍꯥꯏꯕꯤꯌꯨ꯫ ꯁꯨꯁꯤꯃꯥ ꯗꯦꯕꯤ, ꯌꯦꯡꯈꯣꯝꯒꯤ ꯌꯦꯡꯈꯣꯝꯗꯨ ꯃꯉꯥꯡ ꯑꯣꯏꯕ꯭ꯔꯥ ꯀꯩꯅꯣ, ꯑꯩ ꯀꯥꯎꯔꯦ꯫ ꯋꯥꯆꯞꯇ ꯌꯦꯡꯉ ꯍꯥꯏꯖꯔꯛꯀꯦꯀꯣ꯫ ꯋꯥꯆꯞꯇ ꯁꯨꯝ ꯇꯧꯕꯤꯔꯛꯑꯣ, ꯂꯥꯛꯄꯤꯔꯣ꯫ ꯑꯣꯀꯦ꯫ ꯑꯗꯨꯅ ꯄꯤꯀꯦ ꯆꯦꯅꯦꯜ ꯃꯈꯥ ꯇꯥꯅ ꯅꯨꯡꯁꯤꯕꯤꯈꯣ꯫ ꯍꯟꯖꯤꯟ ꯍꯟꯖꯤꯟ ꯍꯥꯏꯖꯔꯤꯁꯤꯅꯦ, ꯋꯥꯔꯧꯕꯤꯔꯣꯏ꯫ ꯈꯔ ꯑꯗꯨꯝ ꯂꯣꯛꯗꯥꯎꯟ ꯃꯅꯨꯡꯁꯤ ꯃꯌꯥꯝ ꯏꯟꯇꯔꯇꯦꯟꯃꯦꯟ ꯑꯣꯏꯕ ꯈꯔ ꯁꯨꯝ ꯇꯧꯒꯦ ꯈꯟꯖꯕꯁꯨ ꯉꯝꯖꯗꯕ, ꯊꯕꯛꯁꯤꯅ ꯁꯨꯝ ꯁꯨꯝ ꯇꯧꯔꯤꯀꯥꯟꯗ ꯅꯨꯃꯤꯠ ꯇꯥꯈꯤꯕꯅ ꯁꯨꯝ ꯍꯥꯟꯕ ꯍꯥꯏꯇꯥꯔꯦ, ꯁꯨꯝ ꯑꯗꯨꯝ ꯂꯩ꯫ ꯂꯥꯏꯚ ꯊꯥꯕ ꯅꯪꯖꯗꯦ ꯍꯥꯏꯇꯥꯔꯦ꯫ ꯉꯁꯤꯗꯤ ꯃꯇꯝ ꯄꯨꯔꯥ ꯀꯥꯏꯊꯣꯛꯆꯔꯕꯅꯦ ꯑꯩꯁꯦ꯫ ꯑꯃꯨꯛꯁꯨ ꯀꯥꯟꯈ꯭ꯔꯦ ꯇꯥꯃꯣ꯫ ꯑꯥꯔꯇꯤꯁ ꯀꯩꯅꯣ ꯇꯧꯕꯤꯔꯣ꯫ ꯑꯥꯔꯇꯤꯁꯀ ꯑꯩꯈꯣꯏꯒꯤ ꯅꯣꯌꯥꯒꯤ ꯃꯦꯁꯦꯖꯁꯦ ꯑꯩꯉꯣꯟꯗ ꯀꯥꯟꯈ꯭ꯔꯦꯇ ꯍꯥꯏꯅꯔꯦ꯫ ꯑꯩꯉꯣꯟꯗꯁꯨ ꯐꯪꯗ꯭ꯔꯦ, ꯂꯥꯛꯇ꯭ꯔꯦ꯫ ꯃꯄꯨꯡ ꯑꯣꯏꯅ ꯋꯥꯆꯞꯇ ꯁꯨꯝ ꯎꯅꯔꯁꯦꯕꯀꯣ, ꯋꯥꯔꯧꯕꯤꯕ ꯌꯥꯗꯦ꯫ ꯋꯥꯆꯞꯇ ꯃꯦꯁꯦꯖꯇꯣ ꯑꯩꯅ ꯀꯥꯟ ꯍꯧꯖꯤꯛ ꯑꯩꯉꯣꯟꯗ ꯎꯗꯕꯒꯤꯅꯦ, ꯇꯁꯦꯡꯅ ꯍꯥꯏꯕ ꯀꯥꯟꯗ꯫ ꯂꯣꯌꯥꯒꯤꯁꯨ ꯀꯥꯜꯂꯦ ꯍꯥꯏ, ꯑꯥꯔꯇꯤꯁꯁꯨ ꯀꯥꯜꯂꯦ꯫ ꯑꯗꯨꯅ ꯑꯩ ꯎꯕ ꯃꯈꯩꯗꯤ ꯑꯩ ꯂꯣꯏꯅ ꯄꯥꯖꯔꯤꯕ꯫ ꯂꯨ ꯀꯣꯛꯂꯝꯂꯦ꯫ ꯑꯣꯀꯦ, ꯂꯨ ꯀꯣꯛꯆꯔꯦ꯫ ꯑꯩ ꯁꯤꯒꯤ ꯆꯦꯅꯦꯜ ꯆꯍꯤ ꯑꯃ ꯃꯄꯨꯡ ꯐꯥꯕꯒꯤ ꯀꯣꯛꯆꯕꯅꯦ꯫ ꯑꯣꯀꯦ꯫ ꯂꯧꯔꯦꯝꯕꯝ ꯕꯤꯟꯁ, ꯀꯩꯅꯣ ꯄꯥꯎꯈꯨꯝ ꯑꯃꯇ ꯐꯪꯗꯦꯅꯦ, ꯃꯤ ꯑꯇꯩꯅ ꯍꯪꯕꯁꯨ꯫ ꯄꯥꯎꯈꯨꯝ ꯑꯩ ꯈꯔ ꯄꯤꯖꯕꯅꯦꯗ, ꯂꯧꯔꯦꯝꯕꯝ ꯕꯤꯟꯒꯤꯁꯨ ꯍꯥꯏꯖꯈꯤꯕꯅꯦ꯫ ꯕꯤꯖꯤꯠ ꯉꯥꯉꯣꯝ, ꯒꯨꯗ ꯅꯥꯏꯠ ꯑꯣꯖꯥ, ꯋꯥꯆꯞꯇ ꯔꯤꯄ꯭ꯂꯥꯏ ꯇꯧꯕꯤꯔꯛꯑꯣ꯫ ꯑꯣꯀꯦ, ꯇꯧꯖꯔꯛꯑꯒꯦ, ꯕꯤꯖꯤꯠ꯫ ꯉꯥꯟꯕ ꯃꯣꯏꯖꯝ, ꯆꯥꯛ ꯆꯥꯔꯕꯣ? ꯑꯣꯀꯦ, ꯆꯥꯔꯦ, ꯆꯥꯔꯦ꯫ ꯏꯔꯣꯝꯕ ꯆꯥꯖꯔꯦ꯫ ꯐꯔꯦ, ꯃꯈꯥ ꯇꯥꯕꯁꯤꯡꯁꯦ ꯑꯩꯈꯣꯏ ꯀꯩꯅꯣꯗ, ꯋꯥꯆꯞꯇ ꯍꯪꯕꯤꯔꯛꯑꯣ, ꯈꯪꯕꯤꯅꯤꯡꯕꯁꯤꯡꯗꯣ꯫ ꯑꯗꯨ ꯉꯁꯤꯒꯤ ꯑꯣꯏꯅꯗꯤ ꯂꯥꯏꯚꯁꯦ ꯑꯩ ꯃꯇꯥꯡ ꯁ꯭ꯋꯥꯏꯗ ꯁꯨꯝ ꯂꯣꯏꯁꯤꯟꯕ ꯄꯥꯝꯖꯔꯦ꯫ ꯁꯨꯝ ꯃꯌꯥꯝꯁꯨ ꯋꯥꯕꯤꯔꯝꯃꯒꯅꯤ꯫ ꯑꯗꯨꯅ ꯈꯔ ꯁꯨꯝ ꯉꯁꯤ ꯑꯩꯅ ꯉꯥꯡꯖꯈꯤꯕ, ꯑꯗꯒꯤ ꯆꯍꯤ ꯑꯃꯁꯤꯗ ꯄꯤꯀꯦ ꯆꯦꯅꯦꯜꯅ ꯃꯌꯥꯝꯒꯤ ꯁꯦꯕꯥ ꯇꯧꯖꯈꯤꯕꯗ ꯁꯣꯏꯈꯤꯕ ꯂꯥꯟꯈꯤꯕ ꯀꯌꯥ ꯌꯥꯎꯔꯒꯁꯨ ꯑꯗꯨꯃꯛ ꯉꯥꯛꯄꯤꯌꯨ ꯍꯥꯏꯕꯁꯤ ꯊꯝꯖꯒꯦ꯫ ꯀꯩ ꯂꯝꯗꯒꯤꯅꯣ ꯕ꯭ꯔꯣꯁꯦ? ꯑꯩ ꯍꯩꯔꯣꯛꯇꯒꯤꯅꯦ꯫ ꯉꯥꯟꯕ, ꯅꯥꯃꯣꯏꯖꯝ ꯉꯥꯟꯕ, ꯑꯩ ꯍꯩꯔꯣꯛꯇꯒꯤꯅꯤ꯫ ꯑꯗꯨꯅ ꯉꯁꯥꯏ ꯑꯩꯒꯤ ꯊꯝꯖꯈꯤꯕ ꯃꯌꯥꯝꯅ ꯍꯪꯕꯤꯅꯤꯡꯕ ꯋꯥꯍꯪ ꯂꯩꯕ ꯀꯩꯅꯣꯁꯤꯡꯗꯣ ꯑꯗꯨꯃꯛ ꯑꯩꯒꯤ ꯅꯝꯕꯔ ꯍꯧꯖꯤꯛ ꯑꯩ ꯑꯃꯨꯛꯀ ꯍꯥꯏꯖꯒꯦ, 7005983396꯫ ꯑꯣꯖꯥ, ꯅꯝꯕꯔ ꯍꯥꯏꯕꯤꯔꯝꯕ ꯌꯥꯏ, ꯑꯩ ꯍꯧꯖꯤꯛ ꯍꯥꯏꯖꯔꯛꯀꯦ, 7005983396꯫ ꯑꯔꯣꯏꯕ ꯑꯣꯏꯅ ꯑꯃꯨꯛꯀ ꯍꯥꯏꯖꯒꯦ, 7005983396꯫ ꯁꯤ PKꯒꯤ ꯅꯝꯕꯔꯅꯤ꯫ ꯁꯨꯝ ꯃꯌꯥꯝ ꯋꯥꯔꯤ ꯋꯥꯇꯥꯏ, ꯑꯗꯒꯤ PK subscriber ꯒ꯭ꯔꯨꯞꯇ ꯌꯥꯎꯕꯤꯅꯤꯡꯕ ꯂꯩꯔꯁꯨ ꯑꯗꯨꯝ ꯍꯥꯏꯕꯤꯔꯛꯑꯣ꯫ ꯁꯕꯁꯀ꯭ꯔꯥꯏꯕꯔ ꯒ꯭ꯔꯨꯞꯁꯤꯗ ꯁꯨꯝ, ꯁꯤꯗ ꯌꯨꯇ꯭ꯌꯨꯕꯇ ꯊꯥꯒꯠꯄ ꯌꯥꯗꯕ ꯏꯄꯥꯎꯆꯤꯡꯕ, ꯈꯕꯔꯒꯨꯝꯕ ꯀꯩꯒꯨꯝꯕ ꯁꯨꯝ ꯃꯌꯥꯝ ꯄꯥꯃꯤꯟꯅꯕ, ꯑꯗꯩ ꯃꯌꯥꯝꯒ ꯋꯥꯔꯤ ꯋꯥꯇꯥꯏ ꯁꯥꯟꯅꯕ ꯌꯥꯝ ꯇꯣꯏꯅ ꯁꯨꯝ ꯇꯧꯖꯔꯤ PK subscriber ꯒ꯭ꯔꯨꯞꯁꯤꯗ꯫ ꯁꯣꯏꯗꯅꯃꯛꯀꯤ ꯃꯌꯥꯝ ꯑꯗꯨꯃꯛ ꯁꯤꯗꯁꯨ ꯖꯣꯏꯟ ꯇꯧꯕꯤꯅꯤꯡꯕꯁꯤꯡꯗꯣ ꯑꯗꯨꯝ ꯍꯥꯏꯕꯤꯔꯛꯑꯣ ꯍꯥꯏꯕꯁꯤ ꯊꯝꯖꯒꯦꯀꯣ꯫ ꯋꯥꯐꯝ ꯈꯔꯁꯤ ꯊꯝꯖꯔꯒ ꯉꯁꯤꯒꯤꯗꯃꯛꯇꯗꯤ ꯃꯌꯥꯝꯒ ꯀꯥꯏꯅꯅꯕ ꯌꯥꯊꯪ ꯅꯤꯖꯒꯦ꯫ ꯄꯨꯝꯅꯃꯛꯄꯨ ꯍꯧꯖꯤꯛ ꯐꯥꯎꯕ ꯃꯤꯠꯌꯦꯡ ꯇꯥꯕꯤꯕꯒꯤꯗꯃꯛꯇ ꯑꯃꯗꯤ ꯇꯨꯡꯗ ꯌꯦꯡꯕꯤꯔꯛꯀꯗꯕꯁꯤꯡ ꯈꯨꯗꯤꯡꯃꯛꯄꯨ, ꯈ꯭ꯋꯥꯏ ꯈꯨꯗꯤꯡꯃꯛ PK ꯆꯦꯅꯦꯜꯅ ꯉꯝꯈꯩ ꯂꯩꯇꯅ ꯊꯥꯒꯠꯆꯕ ꯐꯣꯡꯗꯣꯛꯆꯕꯒ ꯂꯣꯏꯅꯅ ꯉꯁꯤꯒꯤꯗꯃꯛꯇꯗꯤ ꯄꯨꯝꯅꯃꯛ ꯀꯥꯏꯅꯅꯕ ꯌꯥꯊꯪ ꯅꯤꯖꯒꯦꯀꯣ꯫ ꯋꯥꯔꯧꯕꯤꯕ ꯌꯥꯗꯦ ꯑꯃꯗꯤ ꯄꯤꯅꯕꯤꯔꯁꯦ꯫